ꯃꯣꯏꯕꯨ UNCꯅ ꯐꯥꯕ꯭ꯔꯕ? ꯃꯣꯏ ꯀꯤꯗꯅꯦꯄꯔꯕ? UNCꯗ ꯀꯣꯏꯁꯟ ꯍꯪꯒꯦꯕ꯫ ꯍꯥꯏꯔꯤꯕ 14 ꯃꯣꯏꯅ ꯔꯤꯁꯛ ꯂꯧꯔꯒ ꯊꯥꯗꯣꯛꯀꯦ ꯍꯥꯏꯔꯤꯁꯦ ꯃꯈꯣꯏꯅ ꯐꯥꯕ꯭ꯔꯕ? ꯀꯅꯥꯅ ꯐꯥꯕꯅꯣꯕ? 14 ꯍꯧꯖꯤꯛ ꯂꯩꯔꯤꯕꯗꯣ ꯀꯅꯥꯅ ꯐꯥꯕꯅꯣ? UNCꯅ ꯐꯥꯔꯗꯤ ꯐꯥꯔꯦ ꯍꯥꯏꯔꯣ, ꯅꯈꯣꯏ ꯅꯦꯒꯣꯁꯤꯌꯦꯠ ꯇꯧꯕ ꯌꯥꯏ꯫ ꯅꯈꯣꯏꯅ ꯐꯥꯕ ꯅꯠꯇꯦ꯫ ꯍꯥꯏꯔꯤꯕ ꯇꯔꯨꯛ ꯑꯗꯨꯕꯨ ꯐꯪ ꯌꯥꯅꯕꯒꯤꯗꯃꯛꯇ ꯄꯕ꯭ꯂꯤꯛꯅ ꯃꯗꯨ ꯍꯣꯁꯇꯦꯖ ꯑꯣꯏꯅ ꯊꯝꯕꯅꯤ꯫ ꯅꯪ ꯏꯟꯇꯦꯟꯁꯟ ꯐꯠꯇꯅ ꯐꯥꯕ ꯑꯣꯏꯔꯗꯤ ꯅꯍꯥꯟꯗꯩ ꯍꯥꯠꯈ꯭ꯔꯅꯤ ꯀꯣ꯫ ꯇꯔꯨꯛ ꯑꯗꯨꯕꯨ ꯀꯟꯅꯤꯡꯕꯒꯤ ꯁꯤꯚꯤꯂꯤꯌꯟ ꯐꯥꯈꯤꯕꯗꯨ, ꯁꯤꯚꯤꯂꯤꯌꯟꯗꯨ ꯀꯟꯕ ꯌꯥꯅꯕ ꯀꯔꯤ ꯄꯥꯝꯕꯩ ꯂꯩꯒꯦ? ꯍꯥꯏꯗꯤ ꯃꯣꯏꯒꯤꯅ ꯐꯥꯔꯒ ꯈꯨꯠꯂꯥꯏ ꯄꯥꯏꯕ ꯃꯤꯁꯤꯡꯗ ꯁꯤꯟꯅꯈ꯭ꯔꯕꯅꯤꯅ, ꯑꯗꯨ ꯑꯣꯏꯔꯗꯤ ꯃꯈꯣꯏꯕꯨ ꯀꯟꯕ ꯍꯥꯏꯕꯁꯤꯗꯤ ꯑꯩꯈꯣꯏ ꯅꯥꯒꯥ ꯄ꯭ꯔꯖꯥꯁꯤꯡꯁꯨ ꯃꯣꯏꯕꯨ ꯈꯔ ꯐꯥꯖꯤꯜꯂꯒ, ꯍꯣꯁꯇꯦꯖ ꯊꯝꯂꯒ ꯃꯣꯏ ꯇꯔꯨꯛ ꯑꯗꯨ ꯀꯟꯕ ꯌꯥꯅꯕꯒꯤ ꯇꯧꯈꯤꯕ ꯄꯣꯠꯅꯦꯕ꯫ ꯑꯗꯨ ꯄ꯭ꯔꯖꯥꯁꯤꯡꯅ ꯈꯜꯂꯤꯕ ꯋꯥꯈꯜ ꯑꯗꯨ ꯅꯠꯇꯕꯤꯗ, UNCꯅ ꯒꯣꯔꯃꯦꯟꯒꯤ ꯑꯌꯥꯕ ꯂꯧꯔꯒ, ꯀꯩꯒꯤꯗꯃꯛ ꯑꯌꯥꯕ ꯂꯧꯔꯤ? ꯅꯈꯣꯏꯗ ꯀꯩꯒꯤ ꯑꯄꯥꯝꯕ ꯄꯤꯒꯦꯕ? ꯇꯔꯨꯛ ꯑꯗꯨꯕꯨ ꯊꯥꯗꯣꯛꯑꯒꯦ ꯍꯥꯏꯔꯛꯄ꯭ꯔꯕ ꯒꯣꯔꯃꯦꯟꯅ? ꯇꯔꯨꯛ ꯑꯗꯨꯕꯨ ꯍꯧꯖꯤꯛ ꯑꯩꯈꯣꯏ ꯀꯁꯇꯗꯤ ꯂꯩꯔꯦ꯫ ꯑꯗꯨꯒ ꯁꯨꯒꯤ ꯗꯤꯖꯤꯒꯅꯦꯇꯦꯗ ꯀꯦꯝꯞꯇ ꯂꯩꯔꯤꯕ, ꯂꯥꯏꯔꯣꯝ ꯕꯥꯏꯐꯩ ꯁꯣꯝꯗ ꯗꯤꯖꯤꯒꯅꯦꯇꯦꯗ ꯀꯦꯝꯞ ꯂꯩꯕ, ꯀꯩꯅꯣ, KNFPꯒꯤ ꯀꯦꯗꯔꯁꯤꯡ ꯃꯔꯨ ꯆꯦꯟꯅꯕꯁꯦ ꯑꯩꯈꯣꯏ ꯀꯁꯇꯗꯤꯗ ꯐꯥ ꯂꯩꯔꯦ꯫ ꯁꯦꯟꯇ꯭ꯔꯦꯜ ꯍꯣꯝ ꯃꯤꯅꯤꯁꯇꯔꯒꯤ ꯗꯥꯏꯔꯦꯛꯇꯤꯞ ꯃꯈꯥꯗ ꯇꯧꯔꯛꯀꯅ ꯑꯩꯈꯣꯏ ꯐꯥꯔꯦ ꯍꯥꯏꯕ ꯑꯦꯁꯨꯔꯦꯟꯁꯁꯨ ꯄꯤꯕ꯭ꯔꯕ? ꯑꯁꯤꯒꯨꯝꯕ ꯁꯨꯛꯄꯤ ꯄꯤꯗ꯭ꯔ, ꯀꯟꯗꯤꯁꯟ ꯁꯨꯛꯂꯩ ꯂꯩꯇꯕꯤꯗ UNCꯅ ꯀꯩꯒꯤꯗꯃꯛꯇ ꯒꯣꯔꯃꯦꯟꯗ ꯑꯦꯁꯨꯔꯦꯟꯁ ꯄꯤꯔꯤꯅꯣꯕ ꯊꯥꯗꯣꯛꯀꯦꯅ? ꯑꯗꯨꯗꯤ ꯀꯩꯒꯤꯗꯃꯛꯇ ꯃꯁꯤ ꯀꯩꯅꯣꯒꯤ ꯄꯕ꯭ꯂꯤꯛ ꯅꯣꯇꯤꯁ ꯑꯣꯏꯅ ꯄꯤꯔꯛꯄ ꯃꯣꯏꯒꯤ ꯗ꯭ꯔꯥꯐ ꯀꯩꯒꯤ ꯂꯣꯠꯅ ꯗ꯭ꯔꯥꯐ ꯇꯧꯔꯝꯂꯤꯕꯅꯣꯕ? ꯑꯁꯤꯒꯨꯝꯕ ꯄꯨꯝꯅꯃꯛꯅ ꯇꯥꯛꯏ ꯃꯈꯣꯏ ꯖꯥꯇꯤꯒꯤ ꯑꯁꯦꯡꯕ ꯊꯕꯛ ꯇꯧꯒꯗꯕ ꯃꯤ ꯅꯠꯇꯦ ꯍꯥꯏꯕꯗꯣ ꯑꯩꯈꯣꯏ ꯈꯜꯂꯦꯕꯀꯣ꯫ ꯑꯗꯨꯅ ꯖꯥꯇꯤꯒꯤ ꯑꯣꯏꯔꯒꯗꯤ ꯖꯥꯇꯤꯒꯤ ꯑꯁꯦꯡꯕ ꯍꯥꯏꯔꯤꯕ 14ꯗꯨ ꯍꯥꯠꯂꯣ ꯍꯥꯏꯕ ꯅꯠꯇꯦꯀꯣ꯫ ꯃꯗꯨ ꯐꯥꯖꯤꯜꯂꯒ ꯍꯥꯏꯔꯤꯕ ꯀꯤꯗꯅꯦꯄꯔꯁꯤꯡꯗꯣ ꯍꯥꯠꯂꯝꯃꯦ ꯐꯔꯦ, ꯍꯤꯡꯂꯝꯃꯦ ꯐꯔꯦ, ꯍꯤꯡꯂꯝꯃꯒꯅ ꯁꯤꯟꯅꯔꯣ꯫ ꯐꯥꯔꯒ ꯁꯤꯔꯦ ꯍꯥꯏꯔꯒꯅ ꯃꯗꯨ ꯗꯟꯗꯤ ꯄꯤꯗ꯭ꯔꯤꯐꯥꯎ 14ꯁꯦ ꯐꯥꯔꯒ ꯊꯝꯃꯒ ꯇꯧꯕꯁꯤ ꯗꯔꯀꯥꯔ ꯑꯣꯏꯌꯦꯕ꯫ ꯑꯗꯨꯒ ꯍꯥꯏꯔꯤꯕ 14ꯗꯣ ꯐꯥꯖꯤꯜꯂꯒꯗꯤ ꯑꯩꯈꯣꯏ UNCꯒꯤ ꯑꯦꯛꯖꯤꯀ꯭ꯌꯨꯇꯤꯞꯁꯤꯡ ꯐꯥꯔꯅꯤ, ꯑꯃ ꯄ꯭ꯔꯦꯁꯔ ꯇꯧꯔꯅꯤ, ꯀꯩꯅꯣ ꯇꯧꯔꯅꯤ ꯍꯥꯏꯕ ꯑꯗꯣꯝꯗ ꯆꯠꯄ ꯇꯥꯔꯗꯤ, ꯑꯗꯣꯝꯗ ꯎꯒꯅꯣꯕ꯫ ꯃꯤ ꯍꯥꯠꯂꯤꯕ ꯀꯨꯀꯤ ꯐꯥꯎ ꯑꯩꯈꯣꯏ ꯈꯪꯗꯦꯅ ꯂꯥꯎꯕ ꯉꯝꯕ ꯀꯥꯟꯁꯤꯗꯕꯨ ꯀꯩꯒꯤ ꯑꯩꯈꯣꯏ ꯌꯨꯅꯥꯏꯇꯦꯗ ꯅꯥꯒꯥ ꯀꯥꯎꯟꯁꯤꯜꯅ ꯀꯩꯒꯤ ꯆꯦꯜꯂꯤ? ꯄꯕ꯭ꯂꯤꯛ ꯏꯟꯇꯔꯦꯁꯇ ꯂꯩꯌꯨ꯫ ꯑꯗꯨꯅ ꯃꯁꯤꯗ UNCꯗ ꯑꯩꯗꯤ ꯑꯃꯨꯛꯀ ꯍꯥꯏꯈꯤꯒꯦ, ꯃꯁꯤꯗ ꯗꯤꯁꯤꯖꯟ ꯆꯨꯝꯅ ꯂꯧꯕꯤꯌꯨ꯫ ꯀꯔꯤꯒꯨꯝꯕ ꯃꯁꯤ ꯂꯧꯕ ꯂꯥꯜꯂꯕ, ꯅꯥꯒꯥꯒꯤ ꯁꯣꯁꯥꯏꯇꯤꯗ ꯗꯤꯚꯥꯏꯠ ꯇꯧꯔꯅꯤ ꯍꯥꯏꯕꯁꯦ ꯅꯣꯏ ꯈꯪꯉꯨꯕꯀꯣ꯫ ꯃꯗꯨ ꯗꯤꯚꯥꯏꯠ ꯇꯧꯕ ꯄꯥꯝꯗ꯭ꯔꯗꯤ ꯑꯆꯨꯝꯕ ꯗꯤꯁꯤꯖꯟ ꯂꯧꯔꯒ ꯂꯦꯞꯄꯨ꯫ ꯅꯈꯣꯏ ꯃꯊꯛꯇ ꯀꯩꯁꯨ ꯇꯧꯔꯣꯏ꯫ ꯑꯩꯈꯣꯏꯅ ꯐꯥꯔꯤꯁꯤꯗꯤ ꯇꯔꯨꯛꯀꯤ ꯗꯤꯁꯤꯖꯟꯗꯣ ꯈꯪꯗ꯭ꯔꯤ ꯐꯥꯎ ꯑꯩꯈꯣꯏ ꯊꯝꯃꯅꯤ꯫ ꯃꯈꯣꯏꯕꯨ ꯍꯥꯠꯄ ꯇꯨꯞꯄ ꯑꯩꯈꯣꯏ ꯇꯧꯒꯗꯕ ꯅꯠꯇꯦ꯫ ꯑꯗꯨꯕꯨ ꯑꯁꯦꯡꯕ ꯂꯪꯂꯥ ꯂꯪꯖꯤꯡꯗꯤ ꯒꯣꯔꯃꯦꯟꯅ ꯄꯨꯊꯣꯛꯇ꯭ꯔꯤ ꯐꯥꯎꯗꯤ ꯑꯩꯈꯣꯏ ꯊꯥꯗꯣꯛꯄ ꯉꯝꯗꯦ ꯍꯥꯏꯅ ꯃꯗꯨ ꯁ꯭ꯇꯦ ꯂꯧꯕꯤꯌꯨ ꯍꯥꯏꯕꯁꯦ ꯖꯦꯂꯤꯌꯥꯡꯔꯣꯡ ꯌꯨꯅꯥꯏꯇꯦꯗ ꯀꯃꯤꯇꯤꯒꯤ ꯃꯅꯤꯄꯨꯔꯒꯤ ꯇꯔꯞꯇꯒꯤ ꯌꯨꯅꯥꯏꯇꯦꯗ ꯀꯃꯤꯇꯤ, ꯀꯩꯅꯣꯒꯤ, ꯌꯨꯅꯥꯏꯇꯦꯗ ꯅꯥꯒꯥ ꯀꯥꯎꯟꯁꯤꯜꯗ ꯑꯩꯈꯣꯏꯅ ꯃꯁꯤ ꯑꯄꯤꯜ ꯇꯧꯏ꯫ ꯑꯗꯨꯅ ꯃꯁꯤ ꯅꯈꯣꯏꯗ ꯍꯣꯝ ꯃꯤꯅꯤꯁꯇꯔꯅ ꯀꯔꯤ ꯀꯟꯗꯤꯁꯟꯗ ꯄꯤꯔꯛꯏ, ꯃꯗꯨ ꯄꯕ꯭ꯂꯤꯛꯇ ꯐꯣꯡꯉꯣ꯫ ꯒꯣꯔꯃꯦꯟ ꯃꯅꯤꯄꯨꯔꯅ ꯀꯔꯝꯕ ꯀꯟꯗꯤꯁꯟꯗ ꯄꯤ, ꯇꯔꯨꯛꯀꯤ ꯄꯣꯖꯤꯁꯟꯗ ꯀꯃꯥꯏꯅ ꯀꯔꯤ ꯀꯟꯗꯤꯁꯟꯗ ꯄꯤꯔꯛꯏ, ꯑꯦꯁꯨꯔꯦꯟꯁ ꯄꯤꯕꯗꯣ ꯎꯠꯊꯣꯛꯑꯣ꯫ ꯑꯣꯔ ꯀꯨꯀꯤ ꯁꯥꯏꯠꯇꯒꯤ ꯀꯃꯥꯏꯅ ꯄꯤꯔꯛꯏ ꯍꯥꯏꯕ꯫ ꯑꯗꯣ ꯑꯩꯈꯣꯏ ꯈ꯭ꯔꯤꯁꯇꯤꯌꯥꯟ ꯃꯁꯦꯟꯅꯤ ꯍꯥꯏꯔꯒꯁꯨ ꯇꯔꯨꯛꯇꯨꯗꯤ ꯈ꯭ꯔꯤꯁꯇꯤꯌꯥꯟ ꯅꯠꯇꯕ꯭ꯔꯕ? 14 ꯈꯛꯇ꯭ꯔꯕ ꯈ꯭ꯔꯤꯁꯇꯤꯌꯥꯟ? ꯇꯔꯨꯛ ꯍꯥꯏꯔꯤꯗꯨꯗꯤ ꯀꯅꯥꯅꯣ? ꯃꯗꯨ ꯏꯟꯇꯔꯦꯁꯇꯤ ꯀꯩꯒꯤꯗꯃꯛ ꯈ꯭ꯔꯤꯁꯇꯤꯌꯥꯟꯒꯤ ꯑꯣꯔꯒꯅꯥꯏꯖꯦꯁꯟꯁꯤꯡ ꯀꯩ ꯍꯥꯏꯗꯦ? ꯀꯩꯒꯤ ꯁ꯭ꯇꯦ ꯂꯧꯕꯤꯗꯦ? ꯍꯤꯡꯂꯤꯕ 14ꯗꯤ ꯂꯧꯔꯦ, ꯑꯗꯨꯕꯨ ꯁꯤꯔꯤꯕ, ꯃꯥꯡꯂꯤꯕ ꯇꯔꯨꯛ ꯑꯗꯨꯒꯤ ꯗꯤꯁꯤꯖꯟꯗꯤ ꯀꯩꯒꯤꯅꯣ ꯅꯣꯏ ꯂꯧꯕ ꯉꯝꯗꯦ? ꯑꯗꯨꯁꯨ ꯑꯗꯨꯒꯨꯝꯕ ꯑꯔꯥꯟꯕ ꯔꯤꯂꯤꯖꯁꯀꯤ ꯐꯣꯔꯝ ꯑꯣꯏꯔꯁꯨ ꯄ꯭ꯔꯦꯁꯔ ꯄꯪꯇꯧ ꯇꯧꯕꯤꯒꯅꯨ ꯍꯥꯏꯕꯁꯦ꯫ ꯁꯦꯀ꯭ꯌꯨꯔꯤꯇꯤꯕꯨ ꯑꯩꯅ ꯄꯦꯟꯗꯦ, ꯃꯇꯝ ꯆꯥꯅ ꯂꯥꯛꯁꯤꯟꯗꯦ, ꯃꯇꯝ ꯆꯥꯅ ꯑꯦꯛꯁꯟ ꯂꯧꯕꯤꯗꯦ ꯍꯥꯏꯔꯦꯕꯀꯣ꯫ ꯑꯗꯨ ꯑꯣꯏꯔꯗꯤ ꯃꯁꯥꯅꯦꯕ, ꯃꯥꯅ ꯂꯣ ꯆꯂꯥꯏꯔꯤꯕꯅꯦꯕ꯫ MLA ꯍꯥꯏꯁꯨ ꯂꯣ ꯆꯂꯥꯏꯗꯣꯏꯅꯤ꯫ ꯑꯗꯨ ꯑꯣꯏꯔꯗꯤ ꯒꯣꯔꯃꯦꯟꯅ ꯑꯣꯔꯗꯔ ꯇꯧꯗꯕ ꯃꯐꯝ ꯑꯗꯨꯗ ꯁꯦꯀ꯭ꯌꯨꯔꯤꯇꯤ ꯀꯗꯥꯏ ꯆꯠꯀꯦꯕ? Yes, very true. ꯒꯣꯔꯃꯦꯟꯅ ꯑꯣꯔꯗꯔ ꯇꯧꯗꯕ ꯃꯐꯝ ꯑꯗꯨꯗ ꯁꯦꯀ꯭ꯌꯨꯔꯤꯇꯤ ꯀꯗꯥꯏ ꯆꯠꯇꯣꯏꯅꯣꯕ? ꯃꯥꯅ ꯑꯣꯔꯗꯔ ꯇꯧꯗ, ꯃꯁꯥ MLAꯅ ꯑꯣꯔꯗꯔ ꯇꯧꯗꯕ, ꯃꯈꯣꯏ ꯂꯣ ꯄꯥꯏꯔꯤꯕ MLA ꯃꯌꯥꯝꯁꯤꯅ, ꯒꯣꯔꯃꯦꯟ ꯄꯥꯏꯔꯤꯕ ꯑꯗꯨꯅ ꯑꯣꯔꯗꯔ ꯇꯧꯗ꯭ꯔꯒ ꯀꯃꯥꯏꯅ MLAꯁꯤꯡ, ꯁꯦꯀ꯭ꯌꯨꯔꯤꯇꯤ, ꯄꯨꯂꯤꯁꯁꯤꯡꯅ ꯆꯠꯇꯣꯏꯅꯣꯕ? ꯑꯗꯨꯅ ꯃꯗꯨ ꯃꯥꯅ ꯍꯥꯏꯁꯦ ꯆꯨꯝꯅꯒꯤ ꯃꯥꯅ ꯉꯥꯡꯐꯝ ꯊꯣꯛꯄꯗ ꯈꯛꯇ ꯁꯨꯝ ꯒꯣꯔꯃꯦꯟꯅꯁꯨ ꯑꯩꯉꯣꯟꯗ ꯋꯥꯔꯧꯗꯅꯕ, ꯚꯣꯠꯀꯤꯁꯨ ꯑꯩꯒꯤ ꯃꯥꯡꯗꯅꯕ, ꯑꯅꯤ ꯃꯔꯛꯇ ꯉꯥꯡꯕ ꯋꯥꯍꯩꯅꯦꯕ꯫ ꯑꯗꯨꯒꯨꯝꯕꯒꯤ ꯄ꯭ꯂꯦ ꯇꯧꯕ MLA ꯌꯥꯝꯕꯗꯒꯤꯅꯤ ꯃꯅꯤꯄꯨꯔꯗ ꯍꯧꯖꯤꯛ ꯍꯧꯖꯤꯛꯁꯦ ꯂꯣꯏꯁꯤꯟ ꯉꯝꯗ꯭ꯔꯤꯁꯦ꯫ ꯕꯣꯠ ꯁꯥꯏꯠ ꯂꯩꯔꯤꯕ ꯃꯅꯤꯄꯨꯔꯒꯤ ꯔꯤꯄ꯭ꯔꯖꯦꯟꯇꯦꯇꯤꯞꯁꯤꯡ꯫ ꯑꯗꯨꯅ ꯃꯁꯤꯒꯨꯝꯕ ꯌꯥꯝꯅ ꯂꯨꯔꯕ ꯇꯥꯡꯀꯛ ꯑꯃ ꯂꯥꯛꯄꯗ ꯍꯧꯖꯤꯛ ꯂꯩꯔꯤꯕ ꯉꯁꯥꯏꯒꯤ ꯋꯥꯍꯪꯗꯣ, ꯁꯦꯀ꯭ꯌꯨꯔꯤꯇꯤ ꯐꯣꯔꯁ ꯃꯅꯤꯄꯨꯔꯗ ꯂꯩꯔꯤꯕ ꯁꯦꯟꯇ꯭ꯔꯦꯜ ꯐꯣꯔꯁ, ꯁ꯭ꯇꯦꯠ ꯐꯣꯔꯁ ꯌꯥꯝ ꯂꯩꯔꯤ, ꯌꯥꯝ ꯂꯩꯌꯦꯕ꯫ ꯃꯊꯧ ꯇꯧꯗꯅ ꯂꯩꯔꯤꯕꯁꯦ, ꯃꯊꯧ ꯇꯧꯍꯟꯅꯕꯁꯦ ꯀꯅꯥꯅꯅꯣꯕ? ꯄ꯭ꯔꯖꯥ ꯃꯤꯌꯥꯝꯅ ꯂꯩꯔꯤꯕ ꯁꯦꯀ꯭ꯌꯨꯔꯤꯇꯤ ꯐꯣꯔꯁ ꯃꯌꯥꯝꯁꯦ ꯀꯩꯒꯤꯗꯃꯛꯅꯣ? ꯍꯧꯖꯤꯛꯁꯨ ꯕꯇꯥꯂꯤꯌꯟ ꯑꯅꯤꯃꯨꯛꯀ CRPꯒꯤ ꯀꯣꯕ꯭ꯔꯥ ꯀꯝꯄꯅꯤ ꯑꯃ ꯊꯥꯗꯣꯛꯀꯅꯤ ꯍꯥꯏꯔꯦꯕꯀꯣ꯫ ꯑꯗꯨ ꯊꯥꯖꯤꯜꯂꯒ ꯀꯩꯒꯤꯅꯣꯕ? ꯃꯗꯨꯕꯨ ꯁꯤꯖꯤꯟꯅꯒꯗꯕ ꯃꯤꯅꯗꯤ ꯁꯤꯖꯤꯟꯅꯕꯤꯗ꯭ꯔꯒ ꯀꯩ ꯀꯥꯟꯅꯔꯤꯒꯦꯕ? ꯃꯗꯨ ꯊꯥꯖꯤꯜꯂꯤꯕ ꯄꯨꯝꯅꯃꯛꯁꯦ ꯃꯅꯤꯄꯨꯔꯗ ꯂꯣ ꯑꯦꯟ ꯑꯣꯔꯗꯔ ꯌꯥꯗ꯭ꯔꯦ, ꯃꯁꯤ ꯂꯣ ꯑꯦꯟ ꯑꯣꯔꯗꯔ ꯀꯟꯇ꯭ꯔꯣꯜ ꯇꯧꯅꯕꯅꯤ, ꯏꯟꯁꯔꯖꯦꯟꯁꯤ ꯄ꯭ꯔꯣꯕ꯭ꯂꯦꯝ ꯂꯩꯔꯦ, ꯑꯗꯨꯒ ꯍꯧꯖꯤꯛꯀꯤ ꯇꯦꯔꯣꯔꯤꯁ ꯃꯌꯥꯝꯅ ꯆꯤꯡꯗ ꯐ꯭ꯔꯤ ꯃꯨꯚꯃꯦꯟ ꯑꯣꯏꯔꯦ, ꯑꯗꯨꯒ ꯃꯤꯆꯝ ꯄ꯭ꯔꯖꯥꯗ ꯍꯥꯠꯄ ꯈꯣꯠꯄ ꯌꯥꯝꯅ ꯇꯧꯔꯦ꯫ ꯑꯗꯨꯅ ꯃꯁꯤ ꯀꯟꯇ꯭ꯔꯣꯜ ꯇꯧꯅꯕꯅꯦꯅ ꯀꯣꯕ꯭ꯔꯥꯒꯤ ꯑꯦꯛꯁꯄꯥꯔꯠ, ꯇꯦꯔꯣꯔꯤꯁꯀꯤ ꯑꯦꯛꯁꯄꯥꯔꯠꯁꯤꯡꯒꯤ ꯊꯥꯖꯤꯜꯂꯁꯦꯕ ꯀꯝꯄꯅꯤ ꯑꯅꯤ꯫ ꯑꯗꯨꯗꯤ ꯁꯤꯖꯤꯟꯅꯒꯗꯕ ꯃꯅꯤꯄꯨꯔ ꯒꯣꯔꯃꯦꯟꯅ ꯁꯤꯖꯤꯟꯅꯗ꯭ꯔꯗꯤ ꯀꯩ ꯀꯥꯟꯅꯒꯦꯕ? ꯌꯦꯁ, ꯌꯦꯁ꯫ ꯊꯥꯖꯤꯜꯂꯨꯕꯒꯤ ꯚꯦꯂꯨ ꯀꯔꯤ ꯂꯩꯒꯦꯕ? ꯏꯟꯗꯤꯌꯥ ꯂꯩꯔꯤꯕ ꯁꯦꯀ꯭ꯌꯨꯔꯤꯇꯤ ꯄꯨꯂꯞ ꯃꯅꯤꯄꯨꯔ ꯂꯥꯛꯑꯣꯕ, ꯁꯤꯖꯤꯟꯅꯗ꯭ꯔꯗꯤ ꯀꯩ ꯀꯥꯟꯅꯔꯤꯒꯦꯕ? Very true. ꯑꯗꯨꯅ ꯃꯁꯤꯗꯤ ꯀꯅꯥꯅ ꯁꯤꯖꯤꯟꯅꯒꯅꯤ? ꯁ꯭ꯇꯦꯠ ꯒꯣꯔꯃꯦꯟꯅ ꯁꯤꯖꯤꯟꯅꯒꯗꯕꯅꯤ꯫ ꯀꯩꯒꯤꯅꯣꯕꯨ ꯃꯅꯤꯄꯨꯔ ꯁ꯭ꯇꯦꯠ ꯑꯁꯤꯗ ꯂꯣ ꯑꯦꯟ ꯑꯣꯔꯗꯔꯁꯤꯗꯤ ꯁ꯭ꯇꯦꯠꯅ ꯀꯟꯇ꯭ꯔꯣꯜ ꯇꯧꯕꯅꯤꯅ ꯃꯁꯤ ꯇꯧꯐꯝ ꯊꯣꯛꯏ꯫ ꯑꯗꯨꯕꯨ ꯃꯅꯤꯄꯨꯔ ꯃꯅꯨꯡꯗ ꯃꯅꯤꯄꯨꯔꯁꯦ ꯁ꯭ꯇꯦꯠ ꯅꯠꯇ꯭ꯔꯕ, ꯌꯨꯅꯤꯌꯟ ꯇꯦꯔꯤꯇꯣꯔꯤ ꯑꯣꯏꯅ ꯁ꯭ꯇꯦꯠ ꯒꯣꯔꯃꯦꯟꯅ ꯂꯧꯗꯨꯅ ꯂꯩꯔꯕ, ꯃꯃꯤꯡ ꯈꯛꯀꯤ ꯁ꯭ꯇꯦꯠꯅꯤ, ꯍꯥꯟꯅꯗꯤ ꯁ꯭ꯇꯦꯠꯅꯤꯀꯣ, ꯐꯨꯜ ꯐ꯭ꯂꯦꯖ ꯁ꯭ꯇꯦꯠꯅꯤꯀꯣ꯫ ꯑꯗꯨꯕꯨ ꯍꯧꯖꯤꯛ ꯇꯧꯔꯛꯄ ꯆꯍꯤ 3 ꯃꯅꯨꯡꯗ ꯌꯦꯡꯂꯛꯄ ꯃꯇꯝꯗꯗꯤ ꯂꯣ ꯑꯦꯟ ꯑꯣꯔꯗꯔꯁꯤ ꯁꯦꯟꯇꯔꯅ ꯀꯟꯇ꯭ꯔꯣꯜ ꯇꯧꯕꯒꯨꯝꯅ ꯎꯔꯦꯕ꯫ ꯑꯗꯨ ꯑꯣꯏꯔꯒꯗꯤ ꯌꯨꯅꯤꯌꯟ ꯇꯦꯔꯤꯇꯣꯔꯤꯒꯤ ꯁ꯭ꯇꯦꯇꯁꯇ ꯂꯩꯔꯕ꯭ꯔꯥ ꯍꯥꯏꯕꯁꯤ ꯀꯣꯏꯁꯟ ꯇꯧꯅꯤꯡꯉꯛꯄ ꯂꯩꯔꯦꯕꯀꯣ꯫ ꯁꯦꯟꯇꯔꯅ ꯂꯣ ꯑꯦꯟ ꯑꯣꯔꯗꯔ ꯀꯟꯇ꯭ꯔꯣꯜ ꯇꯧꯔꯒꯗꯤ ꯁ꯭ꯇꯦꯠ ꯒꯣꯔꯃꯦꯟꯁꯤ ꯑꯣꯅꯔꯦꯕꯜ ꯆꯤꯐ ꯃꯤꯅꯤꯁꯇꯔꯅ ꯂꯣ ꯑꯦꯟ ꯑꯣꯔꯗꯔ ꯃꯥ ꯀꯟꯇ꯭ꯔꯣꯜ ꯇꯧꯐꯝ ꯊꯣꯛꯇꯦꯕ ꯀꯣ꯫ ꯆꯨꯝꯃꯦꯕ, ꯃꯥ ꯀꯩꯁꯨ ꯇꯧꯗ꯭ꯔꯤꯁꯦ꯫ ꯌꯨꯅꯤꯌꯟ ꯇꯦꯔꯤꯇꯣꯔꯤ ꯁ꯭ꯇꯦꯇꯁꯇ ꯂꯩꯔꯗꯤ ꯆꯨꯝꯃꯦ, ꯑꯗꯨꯕꯨ ꯐꯨꯜ ꯐ꯭ꯂꯦꯖꯦꯗ ꯁ꯭ꯇꯦꯠ ꯑꯃꯒꯤ ꯆꯤꯐ ꯃꯤꯅꯤꯁꯇꯔ ꯑꯃ ꯑꯣꯏꯔꯒꯗꯤ ꯂꯣ ꯑꯦꯟ ꯑꯣꯔꯗꯔꯁꯤꯗꯤ ꯁ꯭ꯇꯦꯠꯅ ꯁ꯭ꯇꯦꯠ ꯁꯕꯖꯦꯛꯅꯤ꯫ ꯁꯕꯖꯦꯛꯅꯤ꯫ ꯑꯗꯨꯅ ꯃꯁꯤ ꯁ꯭ꯇꯦꯠꯅ ꯇꯧꯒꯗꯕ ꯄꯣꯠꯅꯤ꯫ ꯁꯦꯟꯇꯔꯅ ꯊꯥꯔꯛꯄ ꯁꯦꯀ꯭ꯌꯨꯔꯤꯇꯤ ꯄꯨꯝꯅꯃꯛ ꯑꯁꯦ ꯁ꯭ꯇꯦꯠꯀꯤ ꯑꯣꯅꯔ ꯆꯤꯐ ꯃꯤꯅꯤꯁꯇꯔ ꯍꯦꯛꯇꯨꯅ ꯃꯗꯨ ꯁꯤꯖꯤꯟꯅꯒꯗꯕꯅꯦꯕꯀꯣ꯫ ꯃꯗꯨ ꯁꯤꯖꯤꯟꯅꯕ ꯌꯥꯗꯦ꯫ ꯑꯩꯈꯣꯏꯅ ꯅꯈꯣꯏꯗ ꯊꯥꯔꯛꯑꯁꯨ ꯆꯨꯝꯅꯒꯤ ꯊꯥꯔꯛꯄꯅꯤ, ꯆꯨꯝꯅꯒꯤ ꯊꯥꯔꯛꯄꯅꯤ꯫ ꯅꯈꯣꯏ ꯂꯣ ꯑꯦꯟ ꯑꯣꯔꯗꯔꯗꯤ ꯑꯩꯈꯣꯏꯅ ꯀꯟꯇ꯭ꯔꯣꯜ, ꯑꯩꯈꯣꯏꯅ ꯍꯥꯏꯗ꯭ꯔꯤꯐꯥꯎ ꯂꯣ ꯑꯦꯟ ꯑꯣꯔꯗꯔꯒꯤꯗ ꯀꯟꯇ꯭ꯔꯣꯜ ꯇꯧꯕ ꯌꯥꯔꯣꯏ ꯍꯥꯏꯅ ꯂꯩꯔꯒꯗꯤ ꯃꯗꯨꯒꯨꯝꯕꯕꯨ ꯌꯨꯅꯤꯌꯟ ꯇꯦꯔꯤꯇꯣꯔꯤ ꯁ꯭ꯇꯦꯇꯁꯇ ꯂꯩꯕ ꯍꯥꯏꯌꯦꯀꯣ꯫ ꯑꯗꯨꯅ ꯃꯁꯤ ꯂꯥꯛꯄ ꯃꯇꯝꯗ, ꯁꯨꯃꯥꯏꯅ ꯂꯥꯛꯄ ꯃꯇꯝꯗ ꯑꯩꯅ ꯑꯃꯨꯛ ꯀꯣꯏꯁꯟ ꯍꯪꯅꯤꯡꯕ ꯑꯃꯈꯛ ꯂꯩ, ꯑꯩ ꯍꯪꯈꯤꯒꯦ꯫ ꯍꯧꯖꯤꯛ ꯂꯩꯔꯤꯕ ꯁꯤꯆꯨꯋꯦꯁꯟ ꯑꯁꯤꯗ ꯌꯥꯝꯂꯕ ꯂꯨꯔꯕ ꯇꯥꯡꯀꯛ ꯑꯃ ꯂꯥꯛꯂꯕꯅꯤ꯫ ꯍꯧꯖꯤꯛ ꯌꯨꯅꯥꯏꯇꯦꯗ ꯅꯥꯒꯥ ꯀꯥꯎꯟꯁꯤꯜꯅ ꯉꯁꯤ ꯊꯥꯗꯣꯛꯀꯅꯤ, ꯊꯥꯗꯣꯛꯂꯣꯏ, ꯊꯥꯗꯣꯛꯀꯅꯤ, ꯊꯥꯗꯣꯛꯂꯣꯏꯅ ꯇꯧꯔꯛꯂꯕ ꯃꯇꯝ ꯑꯁꯤꯗ, ꯃꯁꯤꯒꯨꯝꯕ ꯇꯥꯏꯃꯤꯡ ꯑꯃ ꯂꯥꯛꯄ ꯃꯇꯝꯗ ꯑꯩꯈꯣꯏꯒꯤ ꯅꯥꯒꯥꯒꯤ MLAꯁꯤꯡꯗ ꯑꯩꯅ ꯑꯝꯇ ꯍꯥꯏꯖꯒꯦꯕꯀꯣ꯫ ꯅꯥꯒꯥꯒꯤ MLAꯁꯤꯡ, ꯅꯈꯣꯏꯅ ꯔꯤꯄ꯭ꯔꯖꯦꯟ ꯇꯧꯔꯤꯕꯁꯤ ꯀꯅꯥꯒꯤ ꯔꯤꯄ꯭ꯔꯖꯦꯟꯅꯣꯕ? ꯀꯔꯝꯕ ꯀꯝꯃ꯭ꯌꯨꯅꯤꯇꯤꯒꯤ ꯔꯤꯄ꯭ꯔꯖꯦꯟꯅꯣꯕ? ꯎꯈ꯭ꯔꯨꯜꯗ ꯔꯤꯄ꯭ꯔꯖꯦꯟ ꯇꯧꯔꯤꯕ ꯑꯍꯨꯝ, ꯁꯦꯅꯥꯄꯇꯤꯗ ꯇꯧꯔꯤꯕ ꯑꯍꯨꯝ, ꯑꯗꯨꯒ ꯀꯩꯅꯣꯒꯤ ꯇꯃꯦꯡꯂꯣꯡꯗꯒꯤ ꯔꯤꯄ꯭ꯔꯖꯦꯟ ꯇꯧꯔꯤꯕ ꯑꯍꯨꯝ, ꯆꯥꯟꯗꯦꯜꯗꯒꯤ ꯇꯧꯔꯛꯂꯤꯕ ꯑꯁꯤꯒꯨꯝꯕ ꯄꯨꯝꯅꯃꯛ ꯅꯥꯒꯥꯒꯤ, ꯑꯩ ꯑꯇꯣꯞꯄꯗ ꯍꯥꯏꯔꯔꯣꯏꯒꯦꯕ, ꯅꯥꯒꯥꯒꯤ MLAꯁꯤꯡ, ꯅꯈꯣꯏꯒꯤ ꯍꯧꯖꯤꯛꯀꯤ ꯂꯩꯔꯤꯕ ꯍꯥꯏꯔꯤꯕ ꯀꯝꯃ꯭ꯌꯨꯅꯤꯇꯤ ꯁꯣꯛꯂꯛꯄ ꯐꯥꯎ ꯅꯈꯣꯏꯒꯤ ꯑꯣꯄꯤꯅꯤꯌꯟ ꯄꯤꯕ ꯉꯝꯗꯕꯁꯤ ꯀꯩꯒꯤꯅꯣꯕ? ꯌꯦꯁ꯫ ꯑꯗꯨ ꯑꯣꯏꯔꯗꯤ ꯅꯈꯣꯏꯅ ꯅꯥꯒꯥꯒꯤ MLA ꯑꯣꯏꯔꯨꯕꯒꯤ ꯀꯩ ꯑꯔꯊ ꯊꯣꯛꯀꯦꯕ? ꯅꯈꯣꯏꯕꯨ ꯀꯅꯥꯅ ꯄ꯭ꯔꯖꯥꯅ ꯊꯥꯖꯒꯗꯒꯦꯕ? ꯅꯈꯣꯏ ꯀꯥꯔꯀꯥꯟꯗ, ꯅꯈꯣꯏ MLA ꯑꯣꯏꯔꯀꯥꯟꯗ ꯑꯩꯈꯣꯏꯒꯤ ꯄ꯭ꯔꯖꯥꯒꯤꯗꯃꯛꯇ ꯋꯥ ꯉꯥꯡꯕꯤꯒꯅꯤ ꯊꯥꯖꯕꯒꯤ ꯊꯥꯒꯠꯂꯤꯕ ꯅꯠꯇ꯭ꯔꯕꯕ? ꯑꯁꯤꯒꯨꯝꯕ ꯂꯨꯔꯕ ꯖꯥꯇꯤ ꯑꯃꯒ ꯖꯥꯇꯤ ꯑꯃꯒꯤ ꯂꯥꯛꯂꯕ ꯇꯥꯏꯃꯤꯡ ꯑꯁꯤꯗ ꯅꯈꯣꯏꯅ ꯋꯥ ꯉꯥꯡꯗꯅ ꯇꯨꯃꯤꯟ ꯂꯩꯊꯣꯛꯄ ꯍꯥꯏꯕꯁꯦ, ꯅꯈꯣꯏ ꯅꯥꯒꯥ ꯄ꯭ꯔꯖꯥꯕꯨ ꯅꯈꯣꯏ MLA 10ꯁꯤꯅ ꯃꯁꯤ ꯀꯩꯅꯣꯒꯤ ꯏꯒꯅꯣꯔ ꯇꯧꯕꯅꯤ꯫ ꯄ꯭ꯔꯖꯥꯒꯤ ꯋꯥꯈꯜꯂꯣꯟ ꯈꯪꯗꯕ, ꯄ꯭ꯔꯖꯥꯒꯤ ꯏꯍꯨꯟ ꯈꯪꯗꯕ MLAꯅꯦ ꯅꯈꯣꯏ ꯍꯥꯏꯕꯗ ꯍꯥꯏꯃꯟꯕ ꯊꯣꯛꯑꯣꯏꯕꯀꯣ꯫ ꯍꯧꯖꯤꯛꯐꯥꯎ ꯀꯩꯁꯨ ꯃꯣꯏꯒꯤ ꯒꯣꯔꯃꯦꯟꯗ ꯀꯔꯤ ꯄ꯭ꯔꯦꯁꯔ ꯇꯧꯒꯦꯕ? ꯆꯨꯝꯅꯒꯤ MLA ꯑꯃ, ꯅꯥꯒꯥꯒꯤ MLA ꯆꯠꯂꯒ ꯆꯤꯐ ꯃꯤꯅꯤꯁꯇꯔꯒ ꯋꯥꯔꯤ ꯁꯥꯟꯅꯩ, ꯅꯣ, ꯑꯗꯨ ꯅꯠꯇꯦ꯫ ꯅꯈꯣꯏꯒꯤ ꯑꯦꯛꯁꯟꯗꯨꯅꯦꯕ꯫ ꯀꯩꯒꯤꯅꯣ ꯍꯧꯖꯤꯛ ꯃꯤ ꯇꯔꯨꯛ ꯐꯥꯔ ꯂꯩꯔꯤꯕ ꯐꯥꯎ ꯅꯣꯏ ꯃꯗꯨ ꯊꯤꯗꯣꯛꯑꯣꯅ ꯒꯣꯔꯃꯦꯟꯗ ꯄ꯭ꯔꯦꯁꯔ ꯇꯧꯗ꯭ꯔꯤꯁꯤ ꯀꯩꯒꯤꯅꯣꯕ? ꯃꯁꯤ ꯇꯧꯗꯕ ꯍꯥꯏꯕꯁꯦ ꯅꯥꯒꯥꯒꯤ ꯔꯤꯄ꯭ꯔꯖꯦꯟꯇꯦꯇꯤꯞ ꯀꯩꯅꯣ ꯐꯤꯠ ꯑꯣꯏꯗꯦꯕꯀꯣ, MLA ꯃꯌꯥꯝ꯫ ꯋꯥꯔꯧꯕꯤꯒꯅꯨ, ꯑꯩꯈꯣꯏ ꯍꯥꯏꯁꯤꯗꯤ ꯅꯈꯣꯏꯒꯤ ꯊꯕꯛ ꯃꯇꯨꯡ ꯏꯟꯅ ꯍꯥꯏꯔꯤꯅꯤ꯫ ꯃꯁꯤ, ꯑꯗꯨꯒ ꯃꯔꯨꯑꯣꯏꯅ ꯑꯩꯈꯣꯏꯒꯤ ꯖꯦꯂꯤꯌꯥꯡꯔꯣꯡꯒꯤ ꯑꯣꯏꯅꯁꯨ ꯑꯃꯨꯛꯀ ꯍꯥꯏ ꯁꯣꯛꯂꯤꯁꯤꯗꯤ ꯑꯩꯈꯣꯏ ꯖꯦꯂꯤꯌꯥꯡꯔꯣꯡꯅꯤ꯫ ꯃꯥꯒꯤ ꯔꯤꯄ꯭ꯔꯖꯦꯟꯇꯦꯇꯤꯞ ꯗꯤꯁꯇ꯭ꯔꯤꯛꯅ ꯉꯥꯡꯗ꯭ꯔꯁꯨ, ꯎꯈ꯭ꯔꯨꯜꯒꯤ ꯉꯥꯡꯗ꯭ꯔꯁꯨ, ꯆꯥꯟꯗꯦꯜꯒꯤ ꯉꯥꯡꯗ꯭ꯔꯁꯨ, ꯑꯩꯈꯣꯏꯒꯤ ꯖꯦꯂꯤꯌꯥꯡꯔꯣꯡꯒꯤ MLA representative ꯑꯍꯨꯝꯗꯤ ꯀꯩꯗꯧꯔꯤꯒꯦꯕ? ꯄꯕ꯭ꯂꯤꯛꯇ, ꯒꯣꯔꯃꯦꯟꯗ ꯀꯩꯒꯤꯗꯃꯛꯇ ꯑꯩꯈꯣꯏ ꯄ꯭ꯔꯦꯁꯔ ꯄꯤꯗꯦ? ꯆꯨꯝꯅꯒꯤ ꯋꯥꯔꯤ ꯁꯥꯟꯅꯕꯗꯨ ꯅꯠꯇꯦ꯫ ꯄ꯭ꯔꯦꯁꯔ ꯄꯤꯕ ꯑꯃ ꯆꯪꯉꯦꯕ꯫ ꯅꯈꯣꯏ ꯁꯨꯃꯥꯏꯅ ꯇꯧꯔꯗꯤ ꯌꯥꯔꯣꯏ, ꯐꯥꯎ ꯄꯨꯔꯣꯏ ꯍꯥꯏꯕ ꯍꯧꯖꯤꯛ ꯍꯥꯏꯒꯗꯕꯅꯤꯅꯦ꯫ ꯄꯨꯊꯣꯛꯑꯣ ꯍꯥꯏꯅ ꯇꯔꯨꯛꯀꯤ ꯃꯤ ꯍꯥꯠꯄꯗꯣ ꯄꯨꯊꯣꯛꯑꯣ, ꯑꯗꯨꯒ ꯐꯥꯈꯤꯕꯗꯨꯁꯤꯡ ꯐꯥꯕꯤꯌꯨ ꯍꯥꯏꯕꯁꯤ ꯃꯣꯏ MLAꯁꯤꯡꯅ ꯑꯀꯟꯅ ꯃꯣꯏ ꯄ꯭ꯔꯦꯁꯔ ꯂꯦꯞꯄ ꯅꯠꯇ꯭ꯔꯗꯤ ꯑꯩꯈꯣꯏ ꯃꯤꯌꯥꯝꯒꯤ ꯐ꯭ꯂꯣꯔꯗ ꯑꯩꯈꯣꯏ ꯂꯦꯞꯀꯅꯤ ꯍꯥꯏꯅ ꯍꯥꯏꯕꯤꯌꯣꯕ꯫ ꯑꯩꯈꯣꯏꯗꯤ ꯃꯤꯌꯥꯝꯅ ꯀꯥꯍꯟꯕꯅꯤ, ꯑꯗꯨ ꯃꯤꯌꯥꯝꯒꯤ ꯑꯄꯥꯝꯕꯗꯨꯗ ꯑꯩꯈꯣꯏ ꯑꯍꯨꯝꯁꯤ ꯂꯦꯞꯀꯅꯤ ꯍꯥꯏꯅ ꯍꯥꯏꯕꯤꯌꯣꯕ꯫ ꯃꯗꯨ ꯅꯠꯇꯕꯤꯗ ꯑꯩꯈꯣꯏ ꯒꯣꯔꯃꯦꯟꯗ ꯁꯥꯎꯕ ꯅꯠꯇꯦ, ꯒꯣꯔꯃꯦꯟꯗ ꯄ꯭ꯔꯦꯁꯔ ꯀꯩꯅꯣ ꯇꯧꯕ ꯅꯠꯇꯦ꯫ ꯑꯩꯈꯣꯏ ꯍꯥꯏꯁꯤꯗꯤ ꯁꯦꯀ꯭ꯌꯨꯔꯤꯇꯤꯅ ꯃꯇꯝ ꯆꯥꯅ ꯆꯤꯐ ꯃꯤꯅꯤꯁꯇꯔꯗ ꯄꯥꯎ ꯂꯥꯟꯅ ꯄꯤ, ꯃꯇꯝ ꯆꯥꯅ ꯄꯤꯗꯦ, ꯄꯥꯎ ꯄꯤꯗꯦ, ꯑꯁꯦꯡꯕ ꯄꯥꯎ ꯄꯤꯗꯦ꯫ ꯅꯣ꯫ ꯒꯣꯔꯃꯦꯟꯗ ꯄ꯭ꯔꯦꯁꯔ, ꯒꯣꯔꯃꯦꯟꯅ ꯑꯣꯔꯗꯔ ꯇꯧꯗ꯭ꯔꯒ ꯀꯔꯝꯕ ꯄꯨꯂꯤꯁꯅ ꯐꯥꯗꯣꯏꯅꯣꯕ? ꯀꯔꯝꯕ ꯁꯦꯀ꯭ꯌꯨꯔꯤꯇꯤ ꯐꯣꯔꯁꯅ ꯆꯠꯂꯒ ꯐꯥꯗꯣꯏꯅꯣꯕ? ꯒꯣꯔꯃꯦꯟꯗ ꯄ꯭ꯔꯦꯁꯔ ꯄꯤꯕ ꯉꯝꯗꯕ MLAꯁꯤꯡ ꯇꯣꯛꯊꯣꯛꯑꯣꯕ꯫ ꯅꯁꯥ ꯅꯁꯥ ꯇꯣꯛꯊꯣꯛꯑꯣ, ꯅꯪ ꯂꯥꯏꯔꯤꯛ ꯈꯪꯗ꯭ꯔꯦꯕꯀꯣ꯫ ꯑꯗꯨꯅ ꯃꯁꯤꯒꯨꯝꯕ ꯄꯨꯝꯅꯃꯛ ꯑꯁꯦ ꯊꯣꯛꯍꯜꯂꯣꯏꯁꯦ ꯍꯥꯏꯗꯤ ꯍꯧꯖꯤꯛ ꯊꯣꯛꯂꯛꯏꯕ ꯀꯨꯀꯤ ꯃꯩꯇꯩ, ꯀꯨꯀꯤ ꯅꯥꯒꯥ, ꯍꯧꯖꯤꯛ ꯆꯍꯤ 3 ꯆꯪꯁꯤꯜꯂꯤꯁꯤ ꯀꯩꯒꯤꯅꯣꯕꯨ MLA represent ꯇꯧꯔꯤꯕ ꯄ꯭ꯔꯖꯥꯒꯤ ꯀꯨꯀꯤ ꯁꯥꯏꯠꯀꯤꯁꯨ, ꯅꯥꯒꯥ ꯁꯥꯏꯠꯁꯨ, ꯃꯩꯇꯩ ꯁꯥꯏꯠꯁꯨ ꯀ꯭ꯋꯥꯂꯤꯐꯥꯏ, ꯀꯩꯅꯣꯒꯤ, ꯐꯤꯠ ꯑꯣꯏꯗꯕꯒꯤꯅꯦꯕ꯫ ꯅꯣꯏ ꯃꯌꯥꯝꯁꯦ ꯔꯨꯜ ꯇꯧꯕ ꯍꯩꯇꯕꯒꯤ, ꯅꯈꯣꯏ ꯃꯌꯥꯝꯁꯤꯅ ꯐꯖꯅ ꯀꯟꯇ꯭ꯔꯣꯜ ꯇꯧꯗꯕ, ꯂꯣ ꯑꯦꯟ ꯑꯣꯔꯗꯔ ꯌꯦꯡꯁꯤꯟꯗꯕꯒꯤ, ꯅꯣꯏꯒꯤ ꯅꯊꯧ ꯈꯪꯗꯕꯒꯤ ꯑꯁꯤ ꯊꯣꯛꯏꯅꯦꯕꯀꯣ꯫ ꯃꯁꯤ ꯑꯩꯈꯣꯏ ꯄ꯭ꯔꯖꯥ ꯋꯥꯍꯜꯂꯤꯁꯦ ꯅꯈꯣꯏꯅꯅꯦꯕ꯫ ꯄ꯭ꯔꯖꯥꯅ ꯅꯈꯣꯏ ꯋꯥꯍꯟꯕ ꯅꯠꯇꯦꯕ꯫ ꯅꯈꯣꯏꯅ ꯄ꯭ꯔꯖꯥ ꯋꯥꯍꯜꯂꯦꯕ꯫ ꯂꯣ ꯑꯦꯟ ꯑꯣꯔꯗꯔ ꯀꯟꯇ꯭ꯔꯣꯜ ꯇꯧꯕ ꯉꯝꯗ꯭ꯔꯦ꯫ ꯖꯥꯇꯤ ꯖꯥꯇꯤ ꯂꯣꯏꯅꯃꯛ ꯀꯩꯅꯣ ꯇꯧꯊꯣꯛꯑꯦ꯫ ꯑꯃꯒ ꯑꯃꯗ ꯄꯥꯛꯅ ꯄꯥꯛꯅ ꯄꯥꯛꯊꯣꯛ ꯍꯧꯖꯤꯛ ꯆꯠꯄ ꯌꯥꯗ꯭ꯔꯕ, ꯄꯕ꯭ꯂꯤꯛ ꯃꯌꯥꯝ ꯂꯦꯡꯕ ꯌꯥꯗ꯭ꯔꯕ, ꯖꯥꯇꯤ ꯑꯃ ꯖꯥꯇꯤ ꯑꯃꯒ ꯎꯅꯕ ꯌꯥꯗꯕ ꯊꯣꯛꯂꯤꯕ ꯄꯨꯝꯅꯃꯛꯁꯦ ꯅꯈꯣꯏ ꯔꯤꯄ꯭ꯔꯖꯦꯟ ꯇꯧꯕꯁꯤꯡꯅ ꯐꯤꯠ ꯑꯣꯏꯗꯕꯒꯤꯅꯦ ꯍꯥꯏꯕꯅ꯫ ꯑꯣꯖꯥ ꯃꯩꯕꯣꯟ, ꯍꯧꯖꯤꯛꯁꯤ ꯌꯦꯡꯕ ꯌꯥꯔꯤꯁꯤ ꯅꯥꯒꯥ ꯇꯔꯨꯛ, ꯍꯥꯏꯗꯤ ꯄꯨꯂꯞꯅ ꯑꯩꯈꯣꯏꯒꯤ 18 ꯅꯠꯇ꯭ꯔ ꯑꯣꯖꯥ ꯐꯥꯈꯤꯕꯁꯦ? ꯁꯤꯗ ꯑꯩꯈꯣꯏꯒꯤ ꯊꯥꯗꯣꯛꯈ꯭ꯔꯀꯥꯟꯗ ꯂꯦꯝꯍꯧꯔꯤꯕ ꯇꯔꯨꯛꯁꯤ ꯆꯞ ꯆꯥꯅ ꯑꯩꯈꯣꯏꯅ ꯐꯥꯕꯅꯤ ꯍꯥꯏꯕꯒꯤ ꯆꯞ ꯆꯥꯕ ꯍꯥꯏꯔꯛꯄꯁꯤ ꯑꯣꯖꯥ ꯍꯧꯖꯤꯛ ꯐꯥꯎꯕ ꯂꯩꯇ꯭ꯔꯤꯕ꯫ ꯌꯨꯅꯥꯏꯇꯦꯗ ꯅꯥꯒꯥ ꯀꯥꯎꯟꯁꯤꯜꯗꯒꯤꯗꯤ ꯑꯣꯖꯥ ꯁꯥꯟꯇꯅ ꯄꯟꯕꯤꯕꯒꯨꯝ ꯍꯥꯏꯔꯤꯕ ꯃꯈꯣꯏꯒꯤ ꯀꯨꯀꯤ 14ꯁꯤꯗꯤ ꯃꯈꯣꯏꯗ ꯂꯩꯔꯦ ꯍꯥꯏꯕꯁꯤꯃꯗꯤ ꯈꯪꯉꯤꯕ ꯑꯣꯖꯥ꯫ ꯑꯗꯨ ꯑꯣꯏꯕ ꯇꯥꯔꯒꯗꯤ ꯑꯣꯖꯥ ꯁꯥꯟꯇꯅ ꯍꯥꯏꯕꯒꯨꯝ ꯃꯈꯣꯏꯁꯤ, ꯃꯤꯌꯥꯝ, ꯑꯣꯖꯥ ꯁꯥꯟꯇ ꯈꯛꯇ ꯅꯠꯇꯦ, ꯃꯤꯌꯥꯝꯅ ꯍꯥꯏꯕꯒꯨꯝ ꯃꯈꯣꯏꯁꯤ ꯍꯤꯡꯉꯝꯒꯅꯤ ꯍꯥꯏꯕꯒꯤ ꯊꯥꯖꯕꯁꯤ ꯌꯥꯝꯅ ꯅꯦꯝꯅ ꯂꯩꯔꯦ꯫ ꯑꯗꯨ ꯈꯛꯇ ꯅꯠꯇꯅ ꯃꯁꯤ ꯂꯩꯔꯤꯕ ꯑꯩꯈꯣꯏꯒꯤ ꯇꯣꯉꯥꯟ ꯇꯣꯉꯥꯟꯕ ꯂꯩꯉꯥꯛꯀꯤ ꯑꯦꯖꯦꯟꯁꯤꯗꯤ ꯑꯣꯖꯥ ꯆꯞ ꯆꯥꯅ ꯈꯪꯉꯝꯒꯅꯤ ꯍꯥꯏꯅ ꯈꯜꯂꯤ꯫ ꯃꯁꯤ ꯃꯤꯌꯥꯝꯗ ꯍꯥꯏꯗꯣꯛꯇꯕꯅꯦꯕ꯫ ꯃꯈꯣꯏꯁꯦ ꯏꯗꯔ ꯃꯈꯣꯏꯁꯤ ꯍꯤꯡꯉꯤ ꯅꯠꯇ꯭ꯔꯒ ꯁꯤꯈ꯭ꯔꯦ꯫ ꯑꯗꯨꯒ ꯃꯈꯣꯏꯁꯤ ꯁꯤꯔꯒꯁꯨ ꯀꯗꯥꯏ ꯐꯥꯎꯕꯗ ꯐꯨꯝꯃꯤ ꯍꯥꯏꯕꯁꯤꯐꯥꯎ, ꯀꯗꯥꯏꯗ ꯃꯥꯡꯍꯟꯈ꯭ꯔꯦ ꯍꯥꯏꯕꯁꯤꯕꯨ ꯑꯣꯖꯥ ꯃꯈꯣꯏ ꯈꯪꯉꯝꯒꯗ꯭ꯔꯥ ꯍꯥꯏꯅ ꯈꯜꯂꯦ꯫ ꯑꯗꯨꯕꯨ ꯉꯁꯤꯁꯦ ꯔꯤꯂꯤꯁ ꯇꯧꯒꯅꯤ ꯍꯥꯏꯗꯅ ꯏꯚꯟ ꯑꯩꯈꯣꯏꯒꯤ ꯅꯥꯒꯥꯂꯦꯟꯒꯤ ꯆꯤꯐ ꯃꯤꯅꯤꯁꯇꯔ ꯅꯤꯐꯤꯌꯨ ꯔꯤꯑꯣ ꯐꯥꯎꯅꯐꯥꯎ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯋꯥꯔꯤ ꯁꯥꯟꯅꯗꯅ ꯍꯥꯏꯔꯤꯕ ꯅꯥꯒꯥꯒꯤ ꯃꯈꯣꯏ ꯇꯔꯨꯛꯁꯦ ꯊꯥꯗꯣꯛꯎ ꯍꯥꯏꯕꯒꯤ, ꯃꯁꯤꯗ ꯆꯞ ꯆꯥꯕ ꯃꯤꯠꯌꯦꯡ ꯆꯪꯒꯅꯤ ꯍꯥꯏꯕꯒꯤ ꯃꯇꯥꯡ, ꯑꯗꯨꯒ ꯑꯩꯈꯣꯏꯒꯤ NPPꯒꯤ ꯀꯣꯟꯔꯥꯗ K ꯁꯪꯃꯥꯒꯤ ꯁ꯭ꯇꯦꯠꯃꯦꯟ ꯐꯥꯎꯕ ꯃꯁꯤ ꯔꯤꯂꯤꯁ ꯇꯧꯕꯒꯤ ꯃꯇꯥꯡꯁꯤꯗꯁꯨ ꯑꯗꯨꯃꯛ ꯌꯥꯎꯏ꯫ ꯑꯗꯨꯃꯛꯄꯨ ꯔꯤꯂꯤꯁ ꯇꯧꯅꯤ ꯍꯥꯏꯕꯁꯤ, ꯍꯥꯏꯗꯤ ꯆꯞ ꯆꯥꯅ ꯑꯃꯒ ꯑꯃꯒ ꯑꯣꯟꯊꯥꯛ ꯑꯣꯟꯁꯤꯟ, ꯑꯩꯈꯣꯏꯒꯤ ꯍꯥꯏꯔꯤꯕ ꯃꯈꯣꯏ ꯇꯔꯨꯛꯇꯨ ꯄꯤꯗꯕꯅꯤꯅ ꯔꯤꯂꯤꯁ ꯇꯧꯒꯅꯤ ꯍꯥꯏꯕꯒꯤ ꯊꯥꯖꯕꯁꯤꯗꯤ ꯑꯗꯨꯃꯛ ꯃꯃꯤ ꯌꯥꯝꯅ ꯁꯥꯝꯅ ꯂꯩꯌꯦꯕ꯫ ꯁꯤꯒꯤ ꯂꯩꯔꯤꯕ ꯁꯤꯅꯥꯔꯤꯑꯣ ꯃꯌꯥꯝꯁꯤꯒꯤ ꯃꯔꯛꯁꯤꯗ ꯂꯩꯉꯥꯛꯁꯤꯅ ꯍꯧꯖꯤꯛ ꯄ꯭ꯔꯤꯚꯦꯂꯤꯡ ꯁꯤꯆꯨꯋꯦꯁꯟ, ꯍꯥꯏꯗꯤ ꯑꯟꯋꯥꯟꯇꯦꯗ ꯏꯟꯁꯤꯗꯦꯟꯁꯦ, ꯁꯦꯔꯤꯁ ꯑꯣꯐ ꯑꯟꯋꯥꯟꯇꯦꯗ ꯏꯟꯁꯤꯗꯦꯟꯁꯦ ꯊꯣꯛꯑ ꯐꯥꯎꯕ ꯑꯩꯈꯣꯏꯒꯤ ꯗꯤꯄꯨꯇꯤ ꯆꯤꯐ ꯃꯤꯅꯤꯁꯇꯔꯅ ꯑꯦꯅꯤ ꯏꯟꯁꯤꯗꯦꯟ ꯊꯣꯛꯄ ꯃꯇꯝꯗ ꯃꯍꯥꯛꯅ ꯊꯝꯕꯁꯦ FIR ꯄꯥꯟꯈꯔꯦ, ꯏꯟꯚꯦꯁꯇꯤꯒꯦꯁꯟ ꯆꯠꯊꯔꯤ ꯍꯥꯏꯕ ꯁ꯭ꯇꯦꯠꯃꯦꯟꯁꯤ ꯈꯛꯇ ꯅꯠꯇꯅ ꯑꯇꯣꯞꯄ ꯑꯩꯈꯣꯏ ꯆꯠꯊꯔꯛꯄ ꯎꯗꯦꯕ ꯑꯣꯖꯥ꯫ ꯃꯁꯤꯅ ꯇꯥꯛꯄꯗꯤ ꯂꯩꯉꯥꯛꯅ ꯊꯣꯛꯏꯕ ꯃꯅꯤꯄꯨꯔꯒꯤ ꯍꯥꯏꯔꯤꯕ ꯑꯟꯋꯥꯟꯇꯦꯗ ꯁꯦꯔꯤꯁ ꯑꯣꯐ ꯏꯟꯁꯤꯗꯦꯟꯁꯤꯗ ꯍꯧꯖꯤꯛ ꯐꯥꯎꯕ ꯏꯟꯇꯔꯦꯁ ꯑꯃꯐꯥꯎ ꯂꯩꯇꯦ ꯍꯥꯏꯕꯁꯤꯗꯤ ꯑꯣꯖꯥ ꯃꯌꯦꯛ ꯁꯦꯡꯅ ꯇꯥꯏ꯫ ꯑꯣꯖꯥ, ꯀꯔꯤ ꯀꯃꯥꯏꯅ ꯊꯝꯕꯤꯅꯤꯡꯉꯤ? ꯃꯁꯤ ꯍꯧꯖꯤꯛꯀꯤ ꯃꯦ 13ꯗꯒꯤ ꯊꯣꯛꯄꯒꯤ ꯏꯟꯁꯤꯗꯦꯟꯗ ꯁꯨꯝ ꯃꯊꯪ ꯃꯊꯪ ꯊꯣꯛꯄꯗ ꯀꯤꯗꯅꯦꯞ ꯇꯧꯈꯤꯕ, ꯍꯣꯁꯇꯦꯖ ꯅꯠꯇꯦꯀꯣ, ꯑꯩꯈꯣꯏ ꯅꯥꯒꯥꯁꯤꯡ ꯐꯥꯈꯤꯕ ꯍꯧꯖꯤꯛ ꯇꯔꯨꯛ ꯃꯥꯡꯉꯤꯁꯤꯗꯤ ꯀꯤꯗꯅꯦꯞ ꯇꯧꯕꯅꯦꯕꯀꯣ꯫ ꯑꯣꯀꯦ꯫ ꯑꯗꯣ ꯍꯣꯁꯇꯦꯖ ꯇꯧꯕ ꯍꯥꯏꯕꯒ ꯀꯤꯗꯅꯦꯞ ꯇꯧꯕꯒ ꯗꯤꯐ꯭ꯔꯦꯟꯁ ꯂꯩ꯫ ꯑꯗꯨꯒ ꯍꯧꯖꯤꯛ ꯅꯥꯒꯥꯁꯤꯡꯅ ꯂꯩꯔꯤꯁꯤꯅ ꯍꯣꯁꯇꯦꯖ ꯍꯥꯏꯇꯥꯔꯦ꯫ ꯇꯔꯨꯛ ꯑꯗꯨꯕꯨ ꯊꯥꯗꯣꯛꯅꯕꯒꯤꯗꯃꯛꯇ ꯍꯧꯖꯤꯛ ꯅꯥꯒꯥꯁꯤꯡꯅ ꯐꯥꯖꯤꯟꯈꯤꯕ ꯑꯁꯤꯅ ꯍꯣꯁꯇꯦꯖ ꯍꯥꯏꯕ ꯌꯥꯔꯦ ꯑꯃꯔꯣꯝꯗꯗꯤ꯫ ꯀꯩꯅꯣꯕꯨ ꯇꯔꯨꯛ ꯀꯨꯀꯤꯁꯤꯡꯅ ꯐꯥꯈꯤꯕ, ꯂꯥꯏꯔꯣꯟ ꯕꯥꯏꯐꯩꯗ ꯐꯥꯈꯤꯕ, ꯃꯇꯩ ꯃꯅꯥꯎ ꯆꯠꯃꯤꯟꯅꯕꯗ ꯃꯥꯏ ꯅꯨꯄꯤꯕꯨ ꯊꯅꯝꯂꯒ ꯃꯥꯏ ꯅꯨꯄꯥ ꯄꯨꯈꯤꯕ ꯈꯣꯠꯈꯤꯕ, ꯃꯁꯤ ꯇꯔꯨꯛ ꯃꯥꯡꯈꯤꯕ ꯑꯁꯤ ꯀꯤꯗꯅꯦꯞꯅꯤ꯫ ꯀꯤꯗꯅꯦꯄꯤꯡꯅꯤ, ꯀꯤꯗꯅꯦꯞ ꯇꯧꯈꯤꯕꯅꯤ꯫ ꯃꯗꯨ ꯀꯤꯗꯅꯦꯞ ꯇꯧꯈꯤꯕꯗꯨ ꯅꯥꯒꯥꯁꯤꯡꯒꯤ ꯍꯧꯖꯤꯛ ꯂꯩꯔꯤꯕ 14 ꯍꯥꯏꯔꯤꯁꯤꯅ, ꯃꯁꯤꯁꯤꯅ ꯐꯥꯖꯤꯜꯂꯒ ꯃꯗꯨ ꯗꯤꯃꯥꯟ ꯇꯧꯕꯅꯤ, ꯔꯤꯂꯤꯁ ꯇꯧꯕꯤꯌꯣꯅꯀꯣ꯫ ꯑꯁꯤꯒꯤ ꯈꯦꯠꯅꯕ ꯑꯃ ꯂꯩ꯫ ꯑꯗꯨꯗ ꯑꯩꯅ ꯁꯨꯝ ꯍꯥꯏꯖꯅꯤꯡꯕꯗꯤ, ꯍꯧꯖꯤꯛ ꯃꯁꯤ ꯇꯔꯨꯛ ꯑꯁꯤ ꯀꯃꯥꯏꯅ ꯄ꯭ꯔꯖꯥ ꯃꯤꯌꯥꯝꯅ ꯁꯤꯔꯦ, ꯍꯤꯡꯉꯦ ꯍꯥꯏꯕꯁꯦ ꯁꯤꯔꯦꯅ ꯂꯧ ꯗꯤꯀ꯭ꯂꯦꯌꯔ ꯇꯧꯈ꯭ꯔꯕꯅꯤ꯫ ꯀꯨꯀꯤ ꯏꯟꯄꯤꯅ ꯗꯤꯀ꯭ꯂꯦꯌꯔ ꯇꯧꯈ꯭ꯔꯕꯅꯦꯕꯀꯣ꯫ ꯀꯨꯀꯤ ꯏꯟꯄꯤꯅ ꯗꯤꯀ꯭ꯂꯦꯌꯔ ꯇꯧꯈ꯭ꯔꯦ ꯍꯥꯏꯕꯗꯤ ꯍꯥꯏꯔꯤꯕ ꯇꯔꯨꯛ ꯑꯁꯦ ꯑꯩꯈꯣꯏ ꯀꯁꯇꯗꯤꯗ ꯂꯩꯇ꯭ꯔꯦ ꯍꯥꯏꯅ ꯍꯥꯏꯈ꯭ꯔꯦꯕꯀꯣ꯫ Yes, yes. ꯑꯗꯨꯗꯤ ꯑꯩꯈꯣꯏ ꯀꯨꯀꯤꯒꯤ ꯑꯩꯈꯣꯏꯒꯤꯗꯤ ꯈꯨꯠꯇ ꯂꯩꯇ꯭ꯔꯦ ꯍꯥꯏꯅ ꯍꯥꯏꯈꯤꯕ ꯅꯨꯃꯤꯠ ꯑꯗꯣ ꯃꯤꯌꯥꯝꯅ ꯆꯤꯡꯅꯔꯤꯕ ꯄꯨꯝꯅꯃꯛ ꯑꯗꯣ ꯀꯨꯀꯤ ꯏꯟꯄꯤꯅ ꯃꯗꯨ ꯇꯔꯨꯛꯇꯣ ꯑꯩꯈꯣꯏ ꯁꯤꯈ꯭ꯔꯕꯅꯤ ꯍꯥꯏꯕ ꯗꯤꯀ꯭ꯂꯦꯌꯔ ꯇꯧꯕ ꯅꯨꯃꯤꯠ ꯑꯣꯏꯔꯕꯅꯤꯀꯣ꯫ ꯑꯗꯨꯅ ꯇꯥꯛꯄꯗꯤ ꯃꯁꯤ ꯁꯤꯈ꯭ꯔꯦ ꯍꯥꯏꯕꯗꯤ ꯃꯣꯏ ꯈꯨꯠꯇ ꯑꯩꯈꯣꯏꯅ ꯂꯩꯇꯦ ꯍꯥꯏꯕ ꯑꯔꯊꯗꯤ ꯍꯤꯡꯅ ꯄꯨꯈꯤꯕꯗꯨ ꯂꯩꯇ꯭ꯔꯦ ꯍꯥꯏꯔꯒꯗꯤ ꯍꯥꯠꯇꯣꯛꯈ꯭ꯔꯦ ꯍꯥꯏꯕꯅꯦꯕꯀꯣ꯫ ꯑꯗꯨꯒ ꯍꯥꯏꯔꯤꯕ ꯃꯁꯥꯗꯨꯁꯨ ꯃꯥꯡꯍꯜꯂꯒ ꯊꯝꯈ꯭ꯔꯦ ꯍꯥꯏꯕꯅꯤ꯫ ꯑꯗꯨꯅ ꯃꯁꯤꯒꯤ ꯏꯟꯇ꯭ꯔꯣꯒꯦꯁꯟꯁꯤꯗꯤ ꯀꯨꯀꯤ ꯏꯟꯄꯤꯗꯣ ꯑꯩꯈꯣꯏꯒꯤ ꯁ꯭ꯇꯦꯠ ꯒꯣꯔꯃꯦꯟꯅ ꯏꯟꯇ꯭ꯔꯣꯒꯦꯁꯟ ꯇꯧꯕ ꯑꯃ ꯆꯪꯉꯦ꯫ Number one. Number 2ꯗꯅ ꯀꯃꯥꯏꯅ ꯇꯧꯒꯅꯤ ꯍꯥꯏꯕꯕꯨ, ꯍꯥꯏꯔꯤꯕ ꯂꯥꯏꯔꯣꯟ ꯕꯥꯏꯐꯩꯒꯤ ꯗ ꯂꯩꯔꯤꯕ ꯁꯨ ꯀꯦꯝꯗ ꯂꯩꯔꯤꯕ ꯑꯗꯨꯗ ꯁꯤꯟꯅꯈꯤꯕ ꯁꯨ ꯀꯦꯝꯗ ꯂꯩꯔꯤꯕ ꯀꯃꯥꯟꯗꯔꯁꯤꯡ ꯑꯗꯨꯗ ꯐꯥꯒꯠꯂꯒ, ꯑꯗꯨꯒ ꯐꯥꯔꯒ ꯃꯣꯏꯗ ꯁꯤꯟꯅꯈꯤꯕ ꯃꯤ ꯑꯗꯨꯒ ꯐꯥꯒꯠꯂꯀꯥꯟ ꯈꯛꯇꯗ ꯃꯁꯤ ꯒꯣꯔꯃꯦꯟꯒꯤ ꯃꯊꯧ ꯑꯣꯏꯒꯅꯦꯕꯀꯣ꯫ ꯑꯗꯨꯅ ꯍꯧꯖꯤꯛ ꯂꯩꯔꯤꯕ ꯏꯁꯨ ꯑꯁꯤꯗ ꯑꯩꯈꯣꯏꯅ ꯊꯝꯖꯅꯤꯡꯕ ꯄꯣꯏꯟꯗꯤ, ꯑꯩꯈꯣꯏ ꯍꯥꯏꯔꯤꯕ ꯀꯤꯝ ꯀꯨꯀꯤ ꯏꯟꯄꯤꯅ ꯃꯈꯣꯏ ꯖꯥꯇꯤ ꯃꯤ ꯀꯤꯗꯅꯦꯞ ꯇꯧꯏ ꯈꯪꯅ ꯈꯪꯉꯁꯨ, ꯃꯣꯏꯅ ꯂꯩꯇ꯭ꯔꯦꯅ ꯃꯣꯏ ꯀꯨꯀꯤꯗ ꯀꯟꯅꯕꯒꯤꯗꯃꯛꯇ ꯀꯨꯀꯤ ꯏꯟꯄꯤ ꯃꯅꯤꯄꯨꯔ ꯑꯦꯄꯦꯛꯁ ꯕꯣꯗꯤꯅ ꯃꯗꯨ ꯃꯣꯏ ꯄ꯭ꯔꯖꯥꯁꯤꯡꯕꯨ ꯀꯟꯅꯕꯒꯤꯗꯃꯛ ꯗꯤꯁꯤꯁꯟ ꯂꯧꯋꯦꯕꯀꯣ꯫ ꯑꯗꯨ ꯑꯣꯏꯔꯒꯗꯤ ꯍꯥꯏꯔꯤꯕ ꯀꯨꯀꯤ ꯏꯟꯄꯤꯒꯤ ꯔꯤꯄ꯭ꯂꯥꯏꯗꯨ ꯀꯅꯥꯅ ꯄꯤꯒꯅꯤ ꯍꯥꯏꯕ ꯃꯇꯝꯗ, ꯅꯥꯒꯥꯒꯤ ꯑꯦꯄꯦꯛꯁ ꯕꯣꯗꯤꯅ ꯂꯩꯖꯔꯤꯕ UNCꯅ ꯄꯤꯐꯝ ꯊꯣꯛꯇꯕ꯭ꯔꯥ? UNCꯅ ꯄꯤꯒꯗꯧ ꯔꯤꯄ꯭ꯂꯥꯏ ꯀꯃꯥꯏꯅ ꯄꯤꯒꯅꯤ? ꯀꯨꯀꯤ ꯏꯟꯄꯤꯅ ꯍꯥꯏꯔꯤꯕ ꯑꯗꯣ, ꯍꯥꯏꯔꯤꯕ ꯇꯔꯨꯛ ꯑꯗꯨ ꯅꯣꯏꯅ ꯐꯥꯈꯤꯕꯅꯤ, ꯅꯣꯏꯅ ꯂꯩꯇꯦ ꯍꯥꯏꯕꯗꯣ ꯃꯗꯨ ꯄꯤꯊꯣꯛꯇ꯭ꯔꯤ ꯐꯥꯎ ꯌꯨꯅꯥꯏꯇꯦꯗ ꯅꯥꯒꯥ ꯀꯥꯎꯟꯁꯤꯜꯒꯤ ꯅꯥꯒꯥꯁꯤꯡ ꯈꯔꯅ ꯐꯥꯖꯤꯟꯈꯤꯕ ꯂꯩꯔꯤꯕ ꯑꯁꯤꯁꯤ ꯑꯩꯈꯣꯏ ꯊꯥꯗꯣꯛꯄ ꯉꯝꯃꯣꯏ ꯍꯥꯏꯕ ꯔꯤꯄ꯭ꯂꯥꯏꯁꯤ ꯄꯤꯕꯤꯔꯒꯗꯤ, ꯀꯩꯅꯣꯒꯤ ꯑꯩꯈꯣꯏ ꯅꯥꯒꯥꯒꯤ ꯄ꯭ꯔꯖꯥꯁꯤꯡ, ꯑꯗꯨꯒ ꯍꯧꯖꯤꯛꯀꯤ ꯃꯥꯡꯈꯤꯕꯒꯤ ꯑꯩꯈꯣꯏ ꯖꯦꯂꯤꯌꯥꯡꯔꯣꯡꯒꯤ ꯃꯤ ꯇꯔꯨꯛ ꯁꯤꯚꯤꯂꯤꯌꯟ ꯑꯃ ꯀꯣꯟꯁꯥ ꯈꯨꯟꯒꯤ ꯃꯥꯡꯈꯤꯕ ꯑꯗꯨꯅꯁꯨ ꯈꯔ ꯄꯦꯟꯒꯅꯦꯕꯀꯣ꯫ ꯑꯗꯨꯗ ꯑꯩꯈꯣꯏꯅ ꯁꯨꯝ ꯊꯝꯖꯔꯛꯄ ꯄꯥꯝꯕꯁꯤꯗꯤ, ꯑꯩꯈꯣꯏ ꯑꯍꯥꯟꯕꯗ ꯒꯣꯔꯃꯦꯟ ꯁꯥꯏꯠꯇ ꯒꯣꯔꯃꯦꯟꯅ ꯅꯦꯒ꯭ꯂꯦꯛ ꯇꯧꯔꯤꯕ ꯑꯁꯤ ꯑꯩꯅ ꯊꯝꯖꯅꯤꯡꯕꯗꯤ, ꯍꯥꯏꯔꯤꯕ ꯀꯤꯗꯅꯦꯞ ꯇꯧꯈꯤꯕ ꯑꯁꯣꯝꯗ ꯄ꯭ꯔꯦꯁꯔ ꯄꯨꯊꯣꯛꯄꯤꯌꯨ, ꯅꯣꯏ ꯀꯥꯏꯗ ꯄꯨꯈ꯭ꯔꯒꯦ, ꯅꯣꯏ ꯀꯤꯗꯅꯦꯞ ꯇꯧꯔꯒ ꯃꯤ ꯃꯥꯡꯍꯟꯕ ꯀꯩꯒꯤꯅꯣ ꯍꯥꯏꯅ ꯃꯈꯣꯏꯗ ꯆꯞ ꯆꯥꯕ ꯄ꯭ꯔꯦꯁꯔ, ꯒꯣꯔꯃꯦꯟꯅ ꯄ꯭ꯔꯦꯁꯔ, ꯁꯦꯟꯇꯔꯅꯁꯨ, ꯁ꯭ꯇꯦꯠꯅꯁꯨ, ꯑꯗꯨꯒ ꯂꯩꯔꯤꯕ ꯐꯣꯔꯁ ꯄꯨꯝꯅꯃꯛꯅ ꯄ꯭ꯔꯦꯁꯔ ꯄꯤꯕ ꯃꯍꯨꯠꯇ, ꯁꯣꯝꯗ 14 ꯐꯥꯈꯤ ꯍꯥꯏꯕꯗꯨ ꯑꯗꯨ ꯈꯛꯇꯗ ꯄ꯭ꯔꯦꯁꯔ ꯇꯧ ꯂꯩꯕ ꯑꯁꯤꯒꯨꯝꯕ ꯅꯦꯆꯔꯁꯤꯗꯤ ꯒꯣꯔꯃꯦꯟ ꯑꯣꯐ ꯃꯅꯤꯄꯨꯔꯅ ꯇꯧꯗꯕ ꯐꯒꯅꯤ, ꯑꯗꯨꯒ ꯁꯦꯟꯇ꯭ꯔꯦꯜ ꯒꯣꯔꯃꯦꯟꯅ ꯇꯧꯗꯕ ꯐꯒꯅꯤ꯫ ꯑꯗꯨꯒ ꯀꯨꯀꯤꯒꯤ ꯑꯣꯊꯣꯔꯤꯇꯤ ꯑꯣꯏꯕꯤꯕ ꯀꯨꯀꯤ ꯏꯟꯄꯤ ꯑꯣꯏꯁꯅꯨ, KSO, Kuki student organisation ꯗꯦꯜꯂꯤꯅ press conference ꯐꯝꯃꯤ, ꯊꯥꯗꯣꯛꯄꯤꯌꯨ 14ꯅ꯫ ꯑꯗꯨ ꯑꯣꯏꯔꯗꯤ ꯇꯔꯨꯛꯇꯨꯗꯤ ꯀꯩ ꯊꯥꯗꯣꯛꯄꯤꯈꯣꯅ ꯀꯩꯒꯤ ꯃꯈꯣꯏ ꯃꯁꯦꯟꯗ ꯀꯩꯒꯤ ꯍꯥꯏꯗ꯭ꯔꯤꯅꯣꯕ? Yes, yes, very ꯀꯨꯀꯤ ꯏꯟꯄꯤꯅꯁꯨ ꯃꯣꯏ ꯑꯩꯈꯣꯏꯒꯤ 14 ꯀꯟꯅꯕꯒꯤꯗꯃꯛꯇ ꯑꯩꯈꯣꯏꯅ ꯐꯥꯈꯤꯕꯗꯣ ꯑꯗꯨ ꯊꯥꯗꯣꯛꯑꯁꯤ ꯍꯥꯏꯅ ꯍꯥꯏꯅꯧꯕ꯫ ꯃꯗꯨ ꯅꯠꯇꯕꯤꯗ ꯑꯁꯣꯝꯕ ꯇꯔꯨꯛ ꯐꯥꯕꯗꯨꯗꯤ ꯀꯔꯤꯁꯨ ꯎꯍꯟꯗꯕꯤꯗ ꯐꯨꯝꯖꯤꯜꯂꯒ ꯊꯝꯂꯒ 14ꯗꯨ ꯊꯥꯗꯣꯛꯄꯤꯌꯨ, ꯊꯥꯗꯣꯛꯄꯤꯌꯨꯅ ꯁꯦꯟꯇꯔꯗ ꯄ꯭ꯔꯦꯁꯔ ꯄꯤ꯫ ꯑꯩꯈꯣꯏꯒꯤ ꯀꯨꯀꯤꯒꯤ ꯁꯤꯚꯤꯂꯤꯌꯟ 14 ꯐꯥꯔ ꯂꯩꯔꯤꯕꯗꯣ, ꯅꯥꯒꯥꯅ ꯐꯥꯔꯤꯕꯗꯣ ꯊꯥꯗꯣꯛꯄꯤꯍꯜꯂꯣ ꯈꯣꯠꯂꯣꯅ ꯁꯦꯟꯇꯔꯗ ꯄ꯭ꯔꯦꯁꯔ ꯄꯤ, ꯍꯣꯝꯗ ꯄꯤ, ꯑꯃꯗ ꯄꯤ, ꯇꯧꯔꯤꯕ ꯄꯨꯝꯅꯃꯛ ꯑꯁꯦ꯫ ꯑꯗꯨ ꯑꯣꯏꯔꯗꯤ ꯃꯈꯣꯏꯒꯤ ꯃꯤ ꯈꯛꯇꯔꯕ? ꯑꯩꯈꯣꯏꯒꯤ ꯃꯤꯗꯤ ꯃꯤ ꯅꯠꯇꯕ꯭ꯔꯕ? ꯌꯦꯁ꯫ ꯅꯠꯇ꯭ꯔꯥ? ꯑꯗꯨ ꯑꯣꯏꯔꯒꯗꯤ ꯃꯗꯨꯒꯤ ꯂꯩꯔꯤꯕ ꯄ꯭ꯔꯦꯁꯔ ꯄꯤꯔꯤꯕ ꯑꯗꯨꯗ, ꯃꯗꯨꯗ ꯒꯚꯔꯟꯃꯦꯟꯠꯅ ꯇꯨꯃꯤꯟꯅ ꯂꯩꯁꯤꯟꯕꯁꯦ ꯑꯩꯈꯣꯏ ꯄꯦꯟꯗꯦ꯫ ꯑꯗꯨꯅ ꯑꯩꯈꯣꯏꯒꯤ ꯄꯥꯝꯃꯤꯁꯤꯗꯤ ꯍꯧꯖꯤꯛ ꯍꯧꯖꯤꯛ ꯒꯚꯔꯟꯃꯦꯟꯠꯗ ꯑꯩꯈꯣꯏ ꯊꯝꯖꯅꯤꯡꯕ ꯄꯣꯏꯟꯠꯗꯤ ꯑꯍꯥꯟꯕ ꯔꯥꯎꯟꯁꯤꯗ ꯃꯁꯤ ꯍꯧꯖꯤꯛꯃꯛ ꯊꯥꯗꯣꯛꯄꯒꯤ ꯄ꯭ꯔꯦꯁꯔ ꯇꯧꯕ ꯃꯍꯨꯠꯇ ꯀꯤꯗꯅꯦꯞ ꯇꯧꯈꯤꯕ ꯂꯩꯔꯣꯟ ꯕꯥꯏꯐꯩꯒꯤ ꯃꯤꯁꯤꯡ ꯐꯥꯔꯒ ꯄꯨꯟꯕ ꯑꯃ ꯇꯧꯕꯤꯔꯣ꯫ ꯃꯤ ꯍꯥꯠꯈꯤꯕ, ꯃꯥꯡꯍꯟꯈꯤꯕ ꯀꯤꯗꯅꯦꯄꯔꯁꯤꯡꯗꯣ ꯐꯥꯖꯤꯟꯅꯕꯒꯤꯗꯃꯛꯇ ꯁꯦꯟꯇ꯭ꯔꯦꯜ ꯐꯣꯔꯁ ꯊꯥꯖꯤꯟꯕꯤꯔꯣ, ꯁ꯭ꯇꯦꯠ ꯐꯣꯔꯁ ꯊꯥꯖꯤꯜꯂꯒ ꯃꯤꯗꯣ ꯇꯁꯦꯡ ꯇꯁꯦꯡꯕ ꯑꯃ ꯐꯥꯍꯜꯂꯣ꯫ ꯅꯍꯥꯟ ꯐꯥꯏꯅ ꯄꯨꯊꯣꯛꯄꯗꯨꯗꯤ ꯗ꯭ꯔꯒ ꯆꯥꯕꯁꯤꯡꯅꯦꯕꯀꯣ, ꯃꯐꯝ ꯃꯔꯥꯡ ꯈꯪꯗ꯭ꯔꯒ ꯗ꯭ꯔꯒ ꯆꯥꯔꯒ ꯆꯠꯊꯣꯛ ꯆꯠꯁꯤꯟ ꯇꯧꯕꯁꯤꯡ ꯐꯥꯔꯒ ꯃꯤꯗꯤꯌꯥ ꯊꯥꯗꯣꯛꯄꯗꯣ, ꯑꯗꯨꯒꯨꯝꯕ ꯇꯥꯛꯇꯨ ꯇꯧꯕꯤꯒꯅꯨ, ꯑꯁꯦꯡꯕ ꯇꯧꯁꯤꯀꯣ꯫ ꯑꯗꯨꯅ ꯃꯁꯤꯒꯨꯝꯕꯒꯤ ꯇꯧꯗꯕꯤꯗ ꯇꯧꯕꯤꯌꯣ꯫ ꯑꯗꯨꯅ ꯍꯧꯖꯤꯛ, ꯑꯗꯨꯒ ꯑꯅꯤꯁꯨꯕꯗꯅ ꯍꯧꯖꯤꯛ ꯂꯩꯔꯤꯕ UNCꯗ ꯑꯩꯅ ꯑꯃꯨꯛ ꯍꯪꯖꯒꯅꯤ꯫ UNCꯗ ꯒꯚꯔꯟꯃꯦꯟꯠ ꯑꯣꯐ ꯃꯅꯤꯄꯨꯔꯅ ꯀꯔꯝꯕ ꯀꯟꯗꯤꯁꯟ ꯄꯤꯔꯛꯑꯒꯦꯕ? ꯃꯣꯏꯕꯨ ꯊꯥꯗꯣꯛꯅꯕꯒꯤꯗꯃꯛꯇ ꯄ꯭ꯔꯦꯁꯔ ꯄꯤꯕ ꯀꯔꯝꯕ ꯀꯟꯗꯤꯁꯟ ꯄꯤꯔꯛꯀꯦ ꯍꯥꯏꯕꯗꯨ ꯇꯁꯦꯡ ꯇꯁꯦꯡꯕ ꯁꯦꯟꯇꯔ, ꯁ꯭ꯇꯦꯠ ꯒꯚꯔꯟꯃꯦꯟꯠꯅ UNCꯒ ꯉꯥꯡꯅꯈꯤꯕ ꯄꯨꯝꯅꯃꯛ ꯑꯗꯣ ꯀꯩ ꯀꯟꯗꯤꯁꯟꯗ ꯄꯤꯔꯛꯄꯒꯤꯗꯃꯛꯇ, ꯀꯩ ꯀꯟꯗꯤꯁꯟ ꯄꯤꯔꯛꯑꯦ ꯑꯗꯣ ꯑꯊꯨꯕ ꯃꯇꯝꯗ ꯄꯕ꯭ꯂꯤꯛꯇ ꯈꯪꯍꯜꯂꯣ, ꯅꯝꯕꯔ 1꯫ ꯅꯝꯕꯔ 2, ꯅꯥꯒꯥꯂꯦꯟꯒꯤ ꯆꯤꯐ ꯃꯤꯅꯤꯁꯇꯔꯅ ꯑꯃꯤꯠ ꯁꯥꯍꯗ ꯋꯥꯔꯤ ꯁꯥꯟꯅꯕꯒꯤ, ꯑꯗꯨꯒ ꯆꯦ ꯏꯈꯤꯕꯒꯤ, ꯑꯗꯨꯒꯤ ꯃꯣꯏꯅ ꯌꯦꯡꯁꯤꯜꯂꯒꯦ ꯈꯣꯠꯂꯒꯦ ꯍꯥꯏꯕꯗꯣ ꯋꯥꯍꯩꯗꯨꯅꯗꯤ ꯃꯗꯨ 14 ꯊꯥꯗꯣꯛꯄ ꯌꯥꯗꯦꯕ꯫ ꯃꯣꯏꯅ ꯑꯣꯅꯔꯦꯕꯜ ꯍꯣꯝ ꯃꯤꯅꯤꯁꯇꯔꯗ ꯅꯥꯒꯥꯂꯦꯟꯒꯤ ꯅꯦꯐ꯭ꯌꯨ ꯔꯤꯑꯣꯅ ꯑꯣꯅꯔꯦꯕꯜ ꯆꯤꯐ ꯃꯤꯅꯤꯁꯇꯔꯅ ꯍꯥꯏꯕꯗꯒꯤ ꯃꯈꯣꯏ ꯑꯗꯨꯕꯨ ꯐꯥꯔꯅꯤ ꯍꯥꯏ, ꯀꯤꯗꯅꯦꯄꯔꯁꯤꯡꯗꯨ ꯐꯥꯔꯅꯤ ꯍꯥꯏ, ꯐꯥꯕꯤꯌꯨ ꯍꯥꯏ꯫ ꯑꯗꯨ ꯃꯗꯨ ꯐꯥꯔ ꯃꯇꯨꯡꯗ ꯅꯈꯣꯏꯒꯤꯗꯣ ꯊꯥꯗꯣꯛꯄꯤꯈꯣ ꯍꯥꯏꯕꯗꯤ ꯌꯥꯏ꯫ ꯑꯗꯨꯕꯨ ꯍꯥꯏꯔꯤꯕ ꯀꯤꯗꯅꯦꯄꯔꯁꯤꯡ ꯐꯥꯗ꯭ꯔꯤꯉꯩꯗ ꯁꯦꯟꯇꯔꯗ ꯑꯣꯅꯔꯦꯕꯜ ꯍꯣꯝ ꯃꯤꯅꯤꯁꯇꯔꯗ ꯀꯩꯅꯣꯅ, ꯑꯩꯈꯣꯏꯒꯤ ꯅꯦꯐ꯭ꯌꯨ ꯔꯤꯑꯣꯅ ꯍꯥꯏꯈ꯭ꯔꯦ꯫ ꯑꯗꯨꯅ ꯃꯣꯏ ꯃꯇꯤꯛ ꯆꯥꯕ ꯑꯦꯛꯁꯟ, ꯃꯔꯥꯜ ꯂꯩꯕ ꯃꯤ ꯐꯥꯒꯠꯀꯅꯤ ꯍꯥꯏ ꯍꯥꯏꯕꯗꯨꯗꯤ ꯌꯥꯔꯣꯏ꯫ 21 ꯗꯦꯖ 30 ꯌꯧꯔꯛꯀꯗꯕ ꯅꯨꯃꯤꯠ ꯐꯥꯎꯗ ꯀꯔꯤꯁꯨ ꯇꯧꯗꯕ ꯃꯤꯗꯨꯅ ꯀꯃꯥꯏꯅ ꯐꯥꯗꯣꯏꯅꯣꯕ? ꯑꯗꯨꯒꯨꯝꯕ ꯊꯥꯖꯗꯕ, ꯃꯤꯕꯨ ꯊꯥꯖꯕ ꯉꯝꯗ꯭ꯔꯕ, ꯃꯤꯌꯥꯝꯕꯨ ꯊꯥꯖꯕ ꯉꯝꯗ꯭ꯔꯕ ꯒꯣꯔꯃꯦꯟꯅ ꯑꯦꯁꯨꯔꯦꯟꯁ ꯄꯤꯕꯗ UNCꯅ ꯆꯠꯄ ꯇꯥꯔꯒꯗꯤ ꯅꯈꯣꯏ ꯖꯥꯇꯤ ꯑꯗꯨꯕꯨ ꯅꯈꯣꯏꯅ ꯃꯨꯠꯊꯠꯄ, ꯑꯗꯨꯒ ꯃꯤ ꯃꯥꯡꯗ ꯀꯩꯅꯣꯒꯤ ꯌꯣꯟꯊꯣꯛꯄ ꯑꯗꯨꯒꯨꯝꯕ ꯑꯣꯔꯒꯅꯥꯏꯖꯦꯁꯟ ꯇꯥꯒꯅꯦꯕ ꯌꯨꯅꯥꯏꯇꯦꯗ ꯅꯥꯒꯥ ꯀꯥꯎꯟꯁꯤꯜ꯫ ꯆꯦꯛꯁꯤꯟꯕꯤꯌꯨ꯫ ꯑꯗꯨꯅ ꯃꯁꯤ ꯑꯩꯈꯣꯏꯅ ꯀꯨꯀꯤꯒꯤ MPꯅ ꯃꯅꯤꯄꯨꯔꯅ ꯖꯥꯇꯤ, ꯀꯨꯀꯤ ꯖꯥꯇꯤꯕꯨ ꯑꯁꯨꯛꯀꯤ ꯃꯇꯤꯛ ꯀꯟꯅꯤꯡꯕ, ꯅꯨꯡꯁꯤꯕ, ꯑꯩꯈꯣꯏꯒꯤ ꯄ꯭ꯔꯣꯇꯦꯛꯁꯟ ꯑꯩꯈꯣꯏꯅ ꯑꯣꯔꯒꯅꯥꯏꯖꯦꯁꯟꯁꯤꯅ ꯇꯧꯍꯧꯗ꯭ꯔꯗꯤ ꯑꯩꯈꯣꯏ ꯀꯤꯗꯅꯦꯄꯔꯁꯤꯡꯗꯨꯕꯨ ꯍꯥꯠꯈ꯭ꯔꯅꯤ, ꯐꯥꯈ꯭ꯔꯅꯤ꯫ ꯑꯗꯨꯅ ꯑꯩꯈꯣꯏ ꯃꯁꯤ ꯀꯟꯅꯕꯒꯤꯗꯃꯛꯇ ꯑꯩꯈꯣꯏꯒꯤ ꯈꯨꯠꯇ ꯂꯩꯇ꯭ꯔꯦ ꯍꯥꯏꯅ ꯂꯥꯎꯊꯣꯛꯑꯁꯤꯅ ꯂꯥꯎꯊꯣꯛꯄ ꯉꯝꯃꯦꯕ꯫ ꯑꯗꯨꯗꯤ UNCꯅ ꯀꯩꯒꯤꯗꯃꯛꯇ ꯃꯗꯨ ꯀꯟꯅꯕꯒꯤꯗꯃꯛꯇ ꯗꯤꯁꯤꯖꯟ ꯀꯩ ꯂꯧꯕ ꯉꯝꯒꯦꯕ? ꯃꯗꯨ ꯂꯧꯐꯝ ꯊꯣꯛꯇꯕ꯭ꯔꯕ UNCꯅ? ꯑꯗꯨ ꯑꯣꯏꯔꯒꯗꯤ ꯀꯩꯒꯨꯝꯕ ꯑꯃ ꯍꯥꯏꯖꯒꯦꯕ꯫ ꯑꯗꯨ ꯑꯣꯏꯔꯒꯗꯤ UNCꯅ 14 ꯊꯥꯗꯣꯛꯀꯦꯅ ꯈꯜꯂꯤꯁꯦ, 14ꯕꯨ UNCꯅ ꯐꯥꯕ꯭ꯔꯕ? ꯃꯣꯏ ꯀꯤꯗꯅꯦꯄꯔꯔꯕ? UNCꯗ ꯀꯣꯏꯁꯟ ꯍꯪꯒꯦꯕ꯫ ꯍꯥꯏꯔꯤꯕ 14 ꯃꯣꯏꯅ ꯔꯤꯁꯛ ꯂꯧꯔꯒ ꯊꯥꯗꯣꯛꯀꯦ ꯍꯥꯏꯔꯤꯁꯦ, ꯃꯈꯣꯏꯅ ꯐꯥꯕ꯭ꯔꯕ? ꯀꯅꯥꯅ ꯐꯥꯕꯅꯣꯕ? 14 ꯍꯧꯖꯤꯛ ꯂꯩꯔꯤꯕꯗꯣ ꯀꯅꯥꯅ ꯐꯥꯕꯅꯣ? UNCꯅ ꯐꯥꯔꯗꯤ ꯐꯥꯔꯦ ꯍꯥꯏꯔꯣ, ꯅꯈꯣꯏ ꯅꯦꯒꯣꯁꯤꯌꯦꯠ ꯇꯧꯕ ꯌꯥꯏ꯫ ꯅꯈꯣꯏꯅ ꯐꯥꯕ ꯅꯠꯇꯦ꯫ ꯍꯥꯏꯔꯤꯕ ꯇꯔꯨꯛ ꯑꯗꯨꯕꯨ ꯐꯪꯕ ꯌꯥꯅꯕꯒꯤꯗꯃꯛꯇ ꯄꯕ꯭ꯂꯤꯛꯅ ꯃꯗꯨ ꯍꯣꯁꯇꯦꯖ ꯑꯣꯏꯅ ꯊꯝꯕꯅꯤ꯫ ꯅꯪ ꯏꯟꯇꯦꯟꯁꯟ ꯐꯠꯇꯅ ꯐꯥꯕ ꯑꯣꯏꯔꯗꯤ ꯅꯍꯥꯟꯗꯩ ꯍꯥꯠꯈ꯭ꯔꯅꯤ ꯀꯣ꯫ ꯇꯔꯨꯛ ꯑꯗꯨꯕꯨ ꯀꯟꯅꯤꯡꯕꯒꯤ ꯁꯤꯚꯤꯂꯤꯌꯟ ꯐꯥꯈꯤꯕꯗꯨ, ꯁꯤꯚꯤꯂꯤꯌꯟꯗꯨ ꯀꯟꯕ ꯌꯥꯅꯕ ꯀꯩ ꯄꯥꯝꯕꯩ ꯂꯩꯒꯦ? ꯍꯥꯏꯕꯗꯤ ꯃꯣꯏꯒꯤꯅ ꯐꯥꯔꯒ ꯈꯨꯠꯂꯥꯏ ꯄꯥꯏꯕ ꯃꯤꯁꯤꯡꯗ ꯁꯤꯟꯅꯈ꯭ꯔꯕꯅꯤꯅ, ꯑꯗꯨ ꯑꯣꯏꯔꯗꯤ ꯃꯈꯣꯏꯕꯨ ꯀꯟꯕ ꯍꯥꯏꯕꯁꯤꯗꯤ ꯑꯩꯈꯣꯏ ꯅꯥꯒꯥ ꯄ꯭ꯔꯖꯥꯁꯤꯡꯁꯨ ꯃꯣꯏꯕꯨ ꯈꯔ ꯐꯥꯖꯤꯜꯂꯒ, ꯍꯣꯁꯇꯦꯖ ꯊꯝꯂꯒ ꯃꯣꯏ ꯇꯔꯨꯛ ꯑꯗꯨ ꯀꯟꯕ ꯌꯥꯅꯕꯒꯤ ꯇꯧꯈꯤꯕ ꯄꯣꯠꯅꯦꯕ꯫ ꯑꯗꯨ ꯄ꯭ꯔꯖꯥꯁꯤꯡꯅ ꯈꯜꯂꯤꯕ ꯋꯥꯈꯜ ꯑꯗꯨ ꯅꯠꯇꯕꯤꯗ UNCꯅ ꯒꯣꯔꯃꯦꯟꯒꯤ ꯑꯌꯥꯕ ꯂꯧꯔꯒ, ꯀꯩꯒꯤꯗꯃꯛ ꯑꯌꯥꯕ ꯂꯧꯔꯤ? ꯅꯣꯏꯗ ꯀꯩꯒꯤ ꯑꯄꯥꯝꯕ ꯄꯤꯒꯦꯕ? ꯇꯔꯨꯛ ꯑꯗꯨ ꯊꯥꯗꯣꯛꯑꯒꯦ ꯍꯥꯏꯔꯛꯄ꯭ꯔꯕ ꯒꯣꯔꯃꯦꯟꯅ? ꯇꯔꯨꯛ ꯑꯗꯨꯕꯨ ꯍꯧꯖꯤꯛ ꯑꯩꯈꯣꯏ ꯀꯁꯇꯗꯤ ꯂꯩꯔꯦ꯫ ꯑꯗꯨꯒ ꯁꯨꯒꯤ ꯗꯤꯖꯤꯒꯅꯦꯇꯦꯗ ꯀꯦꯝꯞꯇ ꯂꯩꯔꯤꯕ, ꯂꯥꯏꯔꯣꯝ ꯕꯥꯏꯐꯩ ꯁꯣꯝꯗ ꯗꯤꯖꯤꯒꯅꯦꯇꯦꯗ ꯀꯦꯝꯞ ꯂꯩꯕ ꯀꯩꯅꯣ, KNFPꯒꯤ ꯀꯦꯗꯔꯁꯤꯡ ꯃꯔꯨ ꯆꯦꯟꯅꯕꯁꯦ ꯑꯩꯈꯣꯏ ꯀꯁꯇꯗꯤꯗ ꯐꯥ ꯂꯩꯔꯦ꯫ ꯁꯦꯟꯇ꯭ꯔꯦꯜ ꯍꯣꯝ ꯃꯤꯅꯤꯁꯇꯔꯒꯤ ꯗꯥꯏꯔꯦꯛꯇꯤꯞ ꯃꯈꯥꯗ ꯇꯧꯔꯛꯀꯗ ꯑꯩꯈꯣꯏ ꯐꯥꯔꯦ ꯍꯥꯏꯕ ꯑꯦꯁꯨꯔꯦꯟꯁꯁꯨ ꯄꯤꯕ꯭ꯔꯕ? ꯑꯁꯤꯒꯨꯝꯕ ꯁꯨꯛꯄꯤ ꯄꯤꯗ꯭ꯔ, ꯀꯟꯗꯤꯁꯟ ꯁꯨꯛꯂꯩ ꯂꯩꯇꯕꯤꯗ UNCꯅ ꯀꯩꯒꯤꯗꯃꯛꯇ ꯒꯣꯔꯃꯦꯟꯗ ꯑꯦꯁꯨꯔꯦꯟꯁ ꯄꯤꯔꯤꯅꯣꯕ ꯊꯥꯗꯣꯛꯀꯦꯅ? ꯑꯗꯨꯗꯤ ꯀꯩꯒꯤꯗꯃꯛꯇ ꯃꯁꯤ ꯀꯩꯅꯣꯒꯤ ꯄꯕ꯭ꯂꯤꯛ ꯅꯣꯇꯤꯁ ꯑꯣꯏꯅ ꯄꯤꯔꯛꯄ ꯃꯣꯏꯒꯤ ꯗ꯭ꯔꯥꯐ ꯀꯩꯒꯤ ꯂꯣꯠꯅ ꯗ꯭ꯔꯥꯐ ꯇꯧꯔꯝꯂꯤꯕꯅꯣꯕ? ꯑꯁꯤꯒꯨꯝꯕ ꯄꯨꯝꯅꯃꯛꯅ ꯇꯥꯛꯏ ꯃꯈꯣꯏ ꯖꯥꯇꯤꯒꯤ ꯑꯁꯦꯡꯕ ꯊꯕꯛ ꯇꯧꯒꯗꯕ ꯃꯤ ꯅꯠꯇꯦ ꯍꯥꯏꯕꯗꯣ ꯑꯩꯈꯣꯏ ꯈꯜꯂꯦꯕꯀꯣ꯫ ꯑꯗꯨꯅ ꯖꯥꯇꯤꯒꯤ ꯑꯣꯏꯔꯒꯗꯤ ꯖꯥꯇꯤꯒꯤ ꯑꯁꯦꯡꯕ ꯍꯥꯏꯔꯤꯕ 14ꯗꯨ ꯍꯥꯏꯌꯨ ꯍꯥꯏꯕ ꯅꯠꯇꯦꯀꯣ꯫ ꯃꯗꯨ ꯐꯥꯖꯤꯜꯂꯒ ꯍꯥꯏꯔꯤꯕ ꯀꯤꯗꯅꯦꯄꯔꯁꯤꯡꯗꯣ ꯍꯥꯠꯂꯝꯃꯦ ꯐꯔꯦ, ꯍꯤꯡꯂꯝꯃꯦ ꯐꯔꯦ, ꯍꯤꯡꯂꯝꯃꯒꯅ ꯁꯤꯟꯅꯔꯣ꯫ ꯐꯥꯔꯒ ꯁꯤꯔꯦ ꯍꯥꯏꯔꯒꯅ ꯃꯗꯨ ꯗꯟꯗꯤ ꯄꯤꯗ꯭ꯔꯤꯐꯥꯎ 14ꯁꯦ ꯐꯥꯔꯒ ꯊꯝꯃꯒ ꯇꯧꯕꯁꯤ ꯗꯔꯀꯥꯔ ꯑꯣꯏꯌꯦꯕ꯫ ꯑꯗꯨ ꯍꯥꯏꯔꯤꯕ 14ꯗꯣ ꯐꯥꯖꯤꯜꯂꯒꯗꯤ ꯑꯩꯈꯣꯏ UNCꯒꯤ ꯑꯦꯛꯖꯤꯀ꯭ꯌꯨꯇꯤꯞꯁꯤꯡ ꯐꯥꯔꯅꯤ, ꯑꯃ ꯄ꯭ꯔꯦꯁꯔ ꯇꯧꯔꯅꯤ, ꯀꯩꯅꯣ ꯇꯧꯔꯅꯤ ꯍꯥꯏꯕ ꯑꯗꯣꯝꯗ ꯆꯠꯄ ꯇꯥꯔꯗꯤ, ꯑꯗꯣꯝꯗ ꯎꯒꯅꯣꯕ꯫ ꯃꯤ ꯍꯥꯠꯂꯤꯕ ꯀꯨꯀꯤ ꯐꯥꯎ ꯑꯩꯈꯣꯏ ꯈꯪꯗꯦꯅ ꯂꯥꯎꯕ ꯉꯝꯕ ꯀꯥꯟꯁꯤꯗꯕꯨ ꯀꯩꯒꯤ ꯑꯩꯈꯣꯏ ꯌꯨꯅꯥꯏꯇꯦꯗ ꯅꯥꯒꯥ ꯀꯥꯎꯟꯁꯤꯜꯅ ꯀꯩꯒꯤ ꯆꯦꯜꯂꯤ? ꯄꯕ꯭ꯂꯤꯛ ꯏꯟꯇꯔꯦꯁꯇ ꯂꯩꯌꯨ꯫ ꯑꯗꯨꯅ ꯃꯁꯤꯗ UNCꯗ ꯑꯩꯗꯤ ꯑꯃꯨꯛꯀ ꯍꯥꯏꯈꯤꯒꯦ, ꯃꯁꯤꯗ ꯗꯤꯁꯤꯖꯟ ꯆꯨꯝꯅ ꯂꯧꯕꯤꯌꯨ꯫ ꯀꯔꯤꯒꯨꯝꯕ ꯃꯁꯤ ꯂꯧꯕ ꯂꯥꯜꯂꯕ, ꯅꯥꯒꯥꯒꯤ ꯁꯣꯁꯥꯏꯇꯤꯗ ꯗꯤꯚꯥꯏꯠ ꯇꯧꯔꯅꯤ ꯍꯥꯏꯕꯁꯦ ꯅꯣꯏ ꯈꯪꯉꯨꯕꯀꯣ꯫ ꯃꯗꯨ ꯗꯤꯚꯥꯏꯠ ꯇꯧꯕ ꯄꯥꯝꯗ꯭ꯔꯗꯤ ꯑꯆꯨꯝꯕ ꯗꯤꯁꯤꯖꯟ ꯂꯧꯔꯒ ꯂꯦꯞꯄꯨ꯫ ꯅꯈꯣꯏ ꯃꯊꯛꯇ ꯀꯩꯁꯨ ꯇꯧꯔꯣꯏ꯫ ꯑꯩꯈꯣꯏꯅ ꯐꯥꯔꯤꯁꯤꯗꯤ ꯇꯔꯨꯛꯀꯤ ꯗꯤꯁꯤꯖꯟꯗꯣ ꯈꯪꯗ꯭ꯔꯤ ꯐꯥꯎ ꯑꯩꯈꯣꯏ ꯊꯝꯃꯅꯤ꯫ ꯃꯈꯣꯏꯕꯨ ꯍꯥꯠꯄ ꯇꯨꯞꯄ ꯑꯩꯈꯣꯏ ꯇꯧꯒꯗꯕ ꯅꯠꯇꯦ꯫ ꯑꯗꯨꯕꯨ ꯑꯁꯦꯡꯕ ꯂꯪꯂꯥ ꯂꯪꯖꯤꯟꯗꯤ ꯒꯣꯔꯃꯦꯟꯅ ꯄꯨꯊꯣꯛꯇ꯭ꯔꯤ ꯐꯥꯎꯗꯤ ꯑꯩꯈꯣꯏ ꯊꯥꯗꯣꯛꯄ ꯉꯝꯗꯦ ꯍꯥꯏꯅ ꯃꯗꯨ ꯁ꯭ꯇꯦ ꯂꯧꯕꯤꯌꯨ ꯍꯥꯏꯕꯁꯦ ꯖꯦꯂꯤꯌꯥꯡꯔꯣꯡ ꯌꯨꯅꯥꯏꯇꯦꯗ ꯀꯃꯤꯇꯤꯒꯤ ꯃꯅꯤꯄꯨꯔꯒꯤ ꯇꯔꯞꯇꯒꯤ ꯌꯨꯅꯥꯏꯇꯦꯗ ꯀꯃꯤꯇꯤ, ꯀꯩꯅꯣꯒꯤ ꯌꯨꯅꯥꯏꯇꯦꯗ ꯅꯥꯒꯥ ꯀꯥꯎꯟꯁꯤꯜꯗ ꯑꯩꯈꯣꯏꯅ ꯃꯁꯤ ꯑꯄꯤꯜ ꯇꯧꯏ꯫ ꯑꯗꯨꯅ ꯃꯁꯤ ꯅꯈꯣꯏꯗ ꯍꯣꯝ ꯃꯤꯅꯤꯁꯇꯔꯅ ꯀꯔꯤ ꯀꯟꯗꯤꯁꯟꯗ ꯄꯤꯔꯛꯏ, ꯃꯗꯨ ꯄꯕ꯭ꯂꯤꯛꯇ ꯐꯣꯡꯉꯣ꯫ ꯒꯣꯔꯃꯦꯟ ꯃꯅꯤꯄꯨꯔꯅ ꯀꯔꯝꯕ ꯀꯟꯗꯤꯁꯟꯗ ꯄꯤ, ꯇꯔꯨꯛꯀꯤ ꯄꯣꯖꯤꯁꯟꯗ ꯀꯃꯥꯏꯅ ꯀꯔꯤ ꯀꯟꯗꯤꯁꯟꯗ ꯄꯤꯔꯛꯏ, ꯑꯦꯁꯨꯔꯦꯟꯁ ꯄꯤꯕꯗꯣ ꯎꯠꯊꯣꯛꯑꯣ꯫ ꯑꯣꯔ ꯀꯨꯀꯤ ꯁꯥꯏꯠꯇꯒꯤ ꯀꯃꯥꯏꯅ ꯄꯤꯔꯛꯏ ꯍꯥꯏꯕ꯫ ꯑꯗꯣ ꯑꯩꯈꯣꯏ ꯈ꯭ꯔꯤꯁꯇꯤꯌꯥꯟ ꯃꯁꯦꯟꯅꯤ ꯍꯥꯏꯔꯒꯁꯨ ꯇꯔꯨꯛꯇꯨꯗꯤ ꯈ꯭ꯔꯤꯁꯇꯤꯌꯥꯟ ꯅꯠꯇꯕ꯭ꯔꯕ? 14 ꯈꯛꯇ꯭ꯔꯕ ꯈ꯭ꯔꯤꯁꯇꯤꯌꯥꯟ? ꯇꯔꯨꯛ ꯍꯥꯏꯔꯤꯗꯨꯗꯤ ꯀꯅꯥꯅꯣ? ꯃꯗꯨ ꯏꯟꯇꯔꯦꯁꯇꯤ ꯀꯔꯤꯒꯤꯗꯃꯛ ꯈ꯭ꯔꯤꯁꯇꯤꯌꯟꯒꯤ ꯑꯣꯔꯒꯅꯥꯏꯖꯦꯁꯟꯁꯤꯡ ꯀꯔꯤ ꯍꯥꯏꯗꯦ? ꯀꯔꯤꯒꯤ ꯁ꯭ꯇꯦꯟ ꯂꯧꯕꯤꯗꯦ? ꯍꯤꯡꯂꯤꯕ 14ꯗꯤ ꯂꯧꯔꯦ, ꯑꯗꯨꯕꯨ ꯁꯤꯔꯤꯕ, ꯃꯥꯡꯂꯤꯕ ꯇꯔꯨꯛ ꯑꯗꯨꯒꯤ ꯗꯤꯁꯤꯖꯟꯗꯤ ꯀꯩꯒꯤꯅꯣ ꯅꯣꯏ ꯂꯧꯕ ꯉꯝꯗꯦ? ꯑꯗꯨꯁꯨ ꯑꯗꯨꯒꯨꯝꯕ ꯑꯔꯥꯟꯕ ꯔꯤꯂꯤꯖꯤꯌꯁꯀꯤ ꯐꯣꯔꯝ ꯑꯣꯏꯔꯁꯨ ꯄ꯭ꯔꯦꯁꯔ ꯄꯪꯇꯧ ꯇꯧꯕꯤꯒꯅꯨ ꯍꯥꯏꯕꯁꯦ ꯑꯩꯗꯤ ꯑꯄꯤꯜ ꯇꯧꯔꯤ ꯑꯍꯥꯟꯕ ꯔꯥꯎꯟꯁꯤꯗ꯫ Okay, thank you very much. Okay, thank you very much. ꯑꯩ ꯑꯣꯖꯥ ꯃꯩꯕꯣꯟꯗ ꯂꯥꯛꯆꯒꯦ꯫ ꯑꯣꯖꯥ ꯃꯩꯕꯣꯟ, ꯑꯩꯈꯣꯏꯒꯤ ꯊꯣꯛꯏꯕ ꯆꯍꯤ 3 ꯍꯦꯜꯂꯛꯑꯕ ꯀꯣꯟꯐ꯭ꯂꯤꯛ ꯃꯩꯇꯩ ꯀꯨꯀꯤ, ꯍꯧꯖꯤꯛꯅ ꯇꯣꯉꯥꯟ ꯇꯣꯉꯥꯟꯕ ꯑꯩꯈꯣꯏꯒꯤ ꯀꯨꯀꯤꯒ ꯅꯥꯒꯥꯒ ꯇꯥꯡꯈꯨꯜꯒ ꯁꯨꯃꯥꯏꯅ ꯆꯦꯟ ꯑꯣꯐ ꯔꯤꯌꯦꯛꯁꯟꯅꯤꯀꯣ ꯑꯣꯖꯥ ꯊꯣꯛꯂꯛꯏꯁꯦ꯫ ꯑꯗꯨꯕꯨ ꯁꯤꯁꯤ ꯃꯤꯌꯥꯝꯅ ꯍꯥꯏꯅꯕꯗ ꯂꯣ ꯑꯦꯟ ꯑꯣꯔꯗꯔ ꯐꯠꯇꯕꯗꯒꯤꯅꯤ, ꯂꯣ ꯑꯦꯟ ꯑꯣꯔꯗꯔ ꯀꯥꯏꯕꯗꯒꯤꯅꯤ꯫ ꯏꯚꯟ ꯑꯩꯈꯣꯏꯒꯤ ꯏꯅꯥꯎ ꯃꯥꯏꯀꯜꯅ ꯍꯧꯖꯤꯛꯁꯨ ꯄꯜꯂꯤꯕ꯫ ꯑꯗꯨꯕꯨ ꯑꯣꯖꯥ, ꯃꯨꯟꯅ ꯑꯃꯨꯛ ꯌꯦꯡꯁꯦꯕ ꯑꯣꯖꯥ ꯃꯩꯕꯣꯟ꯫ ꯂꯣ ꯑꯦꯟ ꯑꯣꯔꯗꯔꯁꯤ ꯉꯥꯛꯅꯕꯒꯤꯗꯃꯛꯇ ꯑꯩꯈꯣꯏꯗ ꯁꯐꯤꯁꯤꯌꯦꯟ ꯑꯣꯏꯕ ꯑꯩꯈꯣꯏꯒꯤ ꯑꯦꯖꯦꯟꯁꯤ, ꯇꯣꯉꯥꯟ ꯇꯣꯉꯥꯟꯕ ꯑꯦꯖꯦꯟꯁꯤ, BSF ꯂꯩꯔꯦ, ꯑꯁꯥꯝ ꯔꯥꯏꯐꯜꯁ ꯂꯩꯔꯦ, ꯄꯦꯔꯥꯃꯤꯂꯤꯇꯔꯤ ꯐꯣꯔꯁꯦꯁ ꯂꯩꯔꯦ, ꯑꯗꯨꯒ ꯁ꯭ꯇꯦꯠ ꯐꯣꯔꯁꯇ 40,000 ꯍꯦꯟꯅ ꯂꯩꯈ꯭ꯔꯦꯕ꯫ ꯄꯨꯟꯅ 1 ꯂꯥꯈ ꯍꯦꯟꯅ ꯑꯩꯈꯣꯏꯒꯤ ꯂꯩꯕꯥꯛꯁꯦ ꯉꯥꯛꯅꯕ, ꯂꯣ ꯑꯦꯟ ꯑꯣꯔꯗꯔꯁꯦ ꯉꯥꯛꯅꯕꯁꯦ ꯂꯩꯈ꯭ꯔꯦꯕ꯫ ꯑꯁꯨꯛ ꯌꯥꯝꯅ ꯂꯥꯈ 1 ꯍꯦꯟꯅ ꯂꯩꯔꯕ law enforcement agency, more than 1 lakh ꯂꯩꯔꯕ ꯂꯩꯕꯥꯛ ꯄꯤꯛꯈ꯭ꯔꯕ ꯃꯅꯤꯄꯨꯔꯁꯤꯗ ꯂꯥꯈ 33, 4ꯈꯛ ꯂꯩꯕ ꯁ꯭ꯇꯦꯠ, ꯀꯩꯅꯣ, ꯑꯩꯈꯣꯏꯒꯤ ꯄꯤꯛꯈ꯭ꯔꯕ ꯁ꯭ꯇꯦꯠꯁꯤꯗ law enforcement agency more than 1 lakh ꯂꯩꯔꯕꯁꯤꯗꯕꯨ law and ꯑꯣꯔꯗꯔꯁꯦ ꯑꯣꯖꯥ ꯃꯩꯕꯣꯟ ꯉꯥꯛꯀꯦ ꯍꯥꯏꯔꯒꯗꯤ ꯅꯍꯥꯟꯅ ꯉꯥꯛꯈ꯭ꯔꯅꯦꯕ꯫ ꯇꯁꯦꯡꯅ ꯍꯥꯏꯔꯀꯥꯟꯗ ꯌꯦꯡꯉꯨꯔꯀꯥꯟꯗ ꯑꯣꯖꯥ ꯃꯩꯕꯣꯟꯁꯤꯗꯤ ꯂꯣ ꯑꯦꯟ ꯑꯣꯔꯗꯔ ꯐꯠꯇꯕꯒꯤ ꯊꯣꯛꯄ ꯏꯔꯥꯡ ꯃꯥꯟꯗꯦꯕ, ꯂꯣ ꯑꯦꯟ ꯑꯣꯔꯗꯔ ꯀꯟꯇ꯭ꯔꯣꯜ ꯇꯧꯕ ꯉꯝꯗꯕꯒꯤ ꯏꯔꯥꯡ ꯃꯥꯟꯁꯤꯜꯂꯛꯇ꯭ꯔꯦꯕ꯫ ꯀꯩꯒꯤꯅꯣ ꯍꯥꯏꯕ ꯃꯇꯝꯗ, ꯀꯟꯇ꯭ꯔꯣꯜ ꯇꯧꯒꯦ ꯍꯥꯏꯔꯒꯗꯤ ꯍꯥꯏꯔꯤꯕ ꯑꯩꯈꯣꯏꯒꯤ law enforcement agency more than 1 lakhs ꯂꯩꯁꯤꯅ ꯅꯍꯥꯟꯅ ꯀꯟꯇ꯭ꯔꯣꯜ ꯇꯧꯈ꯭ꯔꯅꯦꯕ꯫ ꯑꯗꯨꯒꯤ ꯃꯊꯛꯇ ꯑꯊꯨꯕ ꯃꯇꯝꯗ ꯑꯩꯈꯣꯏꯒꯤ ꯀꯣꯕ꯭ꯔꯥ ꯀꯃꯥꯟꯗꯣꯒꯤ ꯕꯇꯥꯂꯤꯌꯟ ꯑꯅꯤ ꯊꯥꯖꯤꯜꯂꯛꯀꯗꯧꯔꯦꯁꯨ ꯑꯃꯨꯛ ꯍꯥꯏꯔꯤꯕꯅꯤ ꯑꯣꯖꯥ꯫ ꯑꯗꯨ ꯑꯣꯏꯕ ꯇꯥꯔꯒꯗꯤ ꯑꯣꯖꯥ, ꯃꯁꯤ ꯂꯣ ꯑꯦꯟ ꯑꯣꯔꯗꯔ ꯐꯠꯇꯕꯒꯤ ꯏꯁꯨ ꯑꯗꯨꯝ ꯑꯣꯏꯗꯣꯔꯤꯕ꯭ꯔꯥ? ꯅꯠꯇ꯭ꯔꯒꯅ ꯃꯁꯤ ꯑꯩꯈꯣꯏꯒꯤ ꯏꯟꯗꯤꯌꯥ ꯂꯩꯉꯥꯛꯅ ꯑꯣꯜꯔꯦꯗꯤ ꯐ꯭ꯔꯦꯝ ꯇꯧꯈ꯭ꯔꯕ, ꯂꯣꯏ ꯐꯖꯅ ꯑꯣꯜꯔꯦꯗꯤ ꯗꯤꯖꯥꯏꯟ ꯇꯧꯈ꯭ꯔꯕ ꯑꯃꯈꯛ ꯇꯧꯗꯕ ꯌꯥꯗꯕꯒꯤ ꯑꯗꯨꯃꯛ ꯊꯣꯛꯍꯜꯂꯒ ꯀꯟꯐ꯭ꯂꯤꯛ ꯃꯣꯏ ꯃꯁꯦꯟ ꯏꯊꯅꯤꯛ ꯀ꯭ꯂꯥꯁꯁꯦ ꯑꯗꯨꯝ ꯊꯣꯛꯆꯗꯅ ꯑꯉꯝ ꯑꯉꯝꯕ, ꯑꯉꯝꯕꯅ ꯑꯗꯨꯝ ꯄꯥꯟꯖꯔꯁꯅꯨ ꯍꯥꯏꯕꯒꯤ ꯄꯣꯠ ꯑꯃꯈꯛ ꯃꯥꯟꯕꯒꯤ ꯃꯃꯤ ꯑꯃꯈꯛ ꯑꯣꯖꯥ ꯌꯥꯝ ꯆꯥꯎꯅ ꯇꯥꯔꯛꯑꯦ꯫ ꯉꯁꯥꯏꯒꯤ ꯄ꯭ꯔꯣꯛꯁꯤ ꯋꯥꯔꯒꯤ ꯃꯇꯥꯡ, ꯑꯗꯨꯒ ꯀꯨꯀꯤꯁꯤꯡ ꯑꯦꯄꯤꯁ ꯇꯧꯕ, ꯉꯁꯥꯏꯒꯤ ꯑꯟꯅꯦꯆꯔꯦꯜ ꯒ꯭ꯔꯣꯠ ꯍꯦꯟꯒꯠꯂꯛꯄꯁꯨ ꯀꯨꯀꯤ ꯉꯥꯛꯇꯅꯤ, ꯃꯁꯤꯒꯤ ꯃꯇꯥꯡꯗꯁꯨ ꯑꯗꯨꯃꯛ, ꯑꯗꯨꯒ ꯁꯨꯒꯤ ꯃꯇꯥꯡꯗꯁꯨ ꯑꯦꯄꯤꯁꯃꯦꯟꯁꯦ ꯃꯣꯏꯒ ꯑꯗꯨꯝ ꯇꯧꯔꯤꯕꯅꯤꯅ꯫ ꯑꯣꯖꯥ, ꯁꯤ ꯃꯇꯥꯡꯁꯦ ꯑꯣꯖꯥꯒꯤ ꯑꯣꯏꯕ ꯃꯣꯠꯁꯦ ꯀꯔꯤ ꯀꯃꯥꯏꯅ ꯊꯝꯕꯤꯒꯦ? ꯃꯁꯤ ꯑꯩꯈꯣꯏꯅ ꯍꯧꯖꯤꯛꯀꯤ ꯋꯥꯍꯪꯗꯨꯗ ꯑꯩꯈꯣꯏꯅ ꯊꯝꯖꯅꯤꯡꯕꯗꯤ, ꯏꯍꯥꯟ ꯍꯥꯟꯕꯗ ꯃꯅꯤꯄꯨꯔꯁꯦ ꯂꯣ ꯑꯦꯟ ꯑꯣꯔꯗꯔ ꯂꯩ꯫ ꯂꯣ ꯑꯦꯟ ꯑꯣꯔꯗꯔꯗꯤ ꯂꯩ꯫ ꯂꯣ ꯑꯦꯟ ꯑꯣꯔꯗꯔ ꯀꯅꯥꯅ ꯁꯤꯖꯤꯟꯅꯔꯤ? ꯀꯅꯥꯅ ꯃꯁꯤ ꯂꯣ ꯑꯦꯟ ꯑꯣꯔꯗꯔꯁꯦ ꯀꯅꯥꯅ ꯆꯂꯥꯏꯗꯣꯏꯅꯣ ꯍꯥꯏꯕꯁꯦ ꯆꯂꯥꯏꯒꯗꯕ ꯃꯤꯁꯦ ꯂꯩꯇꯕ꯫ ꯂꯣꯗꯤ ꯂꯩꯌꯦꯕꯀꯣ꯫ ꯁ꯭ꯇꯦꯠ ꯑꯃ ꯂꯩꯕꯅꯤꯅ ꯂꯣꯗꯤ ꯀꯝꯄꯜꯁꯔꯤ ꯂꯩꯒꯅꯤ꯫ ꯂꯣꯗꯤ ꯂꯩ, ꯑꯣꯔꯗꯔ ꯇꯧꯗꯕꯅꯦ, ꯑꯣꯖꯥ꯫ ꯂꯣꯗꯤ ꯑꯣꯔꯗꯔ, ꯂꯣꯗꯤ ꯂꯣꯏꯅꯃꯛ ꯂꯩ, ꯑꯗꯨꯕꯨ ꯂꯣ ꯁꯤꯖꯤꯟꯅꯒꯗꯕ ꯀꯅꯥꯅꯣ? ꯁꯤꯖꯤꯟꯅꯒꯗꯕ ꯃꯤꯗꯤ ꯂꯩꯇ꯭ꯔꯦꯕ꯫ ꯂꯩꯇ꯭ꯔꯦ ꯍꯥꯏꯗꯤ ꯁꯤꯖꯤꯟꯅꯒꯗꯕ ꯃꯤꯁꯤꯡꯁꯤꯅ ꯁꯤꯖꯤꯟꯅꯗ꯭ꯔꯕꯅꯤꯅ ꯂꯩꯇꯕꯒ ꯆꯞ ꯃꯥꯟꯅꯩ꯫ ꯑꯗꯨꯅ ꯍꯧꯖꯤꯛ ꯂꯩꯒꯗꯕꯁꯤ ꯂꯣꯁꯤ ꯀꯅꯥꯅ ꯄꯥꯏꯔꯤ? ꯒꯚꯔꯟꯃꯦꯟꯠꯅ ꯄꯥꯏꯔꯤ꯫ ꯒꯚꯔꯟꯃꯦꯟꯠ ꯀꯅꯥꯅꯣ? ꯂꯩꯔꯤꯕ ꯍꯧꯖꯤꯛ ꯁꯥꯁꯣꯟ ꯇꯧꯔꯤꯕ ꯃꯅꯤꯄꯨꯔꯒꯤ ꯔꯤꯄ꯭ꯔꯖꯦꯟ ꯑꯣꯏꯔꯤꯕ MLAꯁꯤꯡꯁꯤꯅ ꯂꯣꯁꯤ ꯆꯂꯥꯏꯒꯗꯕꯅꯦꯕ꯫ ꯃꯁꯤ ꯂꯥꯛꯄ ꯃꯇꯝꯁꯤꯗ ꯃꯅꯤꯄꯨꯔꯁꯤꯗ ꯍꯧꯖꯤꯛ ꯊꯣꯛꯂꯤꯕ ꯄꯨꯝꯅꯃꯛ ꯑꯁꯦ ꯂꯣ ꯄꯥꯏꯒꯗꯕ, ꯂꯣ ꯏꯝꯄ꯭ꯂꯤꯃꯦꯟ ꯇꯧꯒꯗꯕ, ꯂꯣ ꯁꯤꯖꯤꯟꯅꯒꯗꯕ, ꯂꯣ ꯑꯦꯟ ꯑꯣꯔꯗꯔ ꯀꯟꯇ꯭ꯔꯣꯜ ꯇꯧꯒꯗꯕ ꯄꯨꯝꯅꯃꯛ ꯇꯧꯒꯗꯕ ꯃꯤꯗꯨꯅ ꯊꯣꯛꯍꯜꯂꯕ ꯏꯔꯥꯡ ꯑꯣꯏꯕꯅ ꯂꯣ ꯑꯦꯟ ꯑꯣꯔꯗꯔ ꯂꯩꯇꯕꯅꯦꯕꯀꯣ꯫ ꯑꯁꯦꯡꯕꯗꯤ ꯂꯣ ꯑꯦꯟ ꯑꯣꯔꯗꯔ ꯀꯟꯇ꯭ꯔꯣꯜ ꯇꯧꯒꯗꯕ ꯃꯤꯁꯤꯡ ꯑꯗꯨꯅ ꯍꯥꯏꯔꯤꯕ ꯄ꯭ꯔꯣꯕ꯭ꯂꯦꯝꯁꯤ ꯀ꯭ꯔꯤꯌꯦꯠ ꯇꯧꯔꯛꯄꯅꯦꯕꯀꯣ꯫ ꯑꯗꯨꯅꯅꯤ ꯍꯧꯖꯤꯛ ꯂꯣ ꯑꯦꯟ ꯑꯣꯔꯗꯔ ꯃꯅꯤꯄꯨꯔꯗ ꯂꯩꯇꯕ ꯆꯞ ꯃꯥꯟꯅꯔꯤꯁꯦ꯫ ꯃꯣꯏꯅ ꯍꯧꯖꯤꯛ ꯊꯣꯛꯍꯜꯂꯝꯗ꯭ꯔꯕ, ꯃꯣꯏꯒꯤ ꯑꯄꯥꯝꯕꯗꯨ, ꯂꯣ ꯑꯦꯟ ꯑꯣꯔꯗꯔꯁꯤ ꯃꯅꯤꯄꯨꯔꯗ ꯂꯩꯔꯤꯕꯁꯤ ꯃꯣꯏꯅ ꯋꯥꯈꯜꯂꯣꯟꯗ, ꯃꯣꯏꯅ ꯑꯥꯏꯗꯤꯌꯥ, ꯃꯣꯏꯒꯤ ꯍꯤꯗꯟ ꯑꯦꯖꯦꯟꯗꯥꯗ ꯇꯧꯔꯒ ꯊꯣꯛꯍꯜꯂꯝꯗ꯭ꯔꯕ, ꯑꯊꯨꯕ ꯃꯇꯝꯗ ꯂꯣ ꯑꯦꯟ ꯑꯣꯔꯗꯔ ꯀꯟꯇ꯭ꯔꯣꯜ ꯇꯧꯈꯤꯒꯅꯦꯕꯀꯣ꯫ ꯑꯗꯨꯅ ꯃꯣꯏꯅ ꯁꯦꯝꯕ ꯂꯤꯂꯥ ꯑꯣꯏꯕꯅꯤꯅ, ꯃꯣꯏꯅ ꯁꯦꯝꯂꯤꯕ ꯗ꯭ꯔꯃꯥ ꯑꯣꯏꯔꯕꯅꯤꯅ, ꯃꯗꯨ ꯗ꯭ꯔꯃꯥꯗꯨ ꯂꯣꯏꯗ꯭ꯔꯤ ꯐꯥꯎꯗꯤ ꯁꯥꯟꯅꯈꯤꯕ ꯇꯥꯕꯅꯤ꯫ ꯄꯨꯡꯁꯤꯡ ꯇꯥꯗ꯭ꯔꯤ ꯐꯥꯎ ꯁꯥꯟꯅꯈꯤꯒꯅꯤ ꯃꯣꯏꯅ꯫ ꯑꯗꯨꯅ ꯃꯁꯤ ꯗ꯭ꯔꯃꯥꯁꯤꯕꯨ ꯂꯣꯏꯁꯤꯟꯅꯕꯗꯤ ꯀꯅꯥꯅꯅꯣ ꯍꯥꯏꯕ ꯃꯇꯝꯁꯤꯗ ꯍꯧꯖꯤꯛ ꯍꯥꯏꯔꯤꯕ ꯂꯣ ꯄꯥꯏꯕ ꯒ꯭ꯔꯨꯞꯇꯨ ꯑꯗꯨꯅꯅꯤ꯫ ꯑꯩꯅ ꯑꯦꯛꯖꯥꯝꯄꯜ ꯑꯃꯈꯛ ꯄꯤꯖꯒꯦ ꯃꯁꯤ ꯂꯣꯒꯤ ꯃꯇꯥꯡꯗ꯫ ꯍꯧꯖꯤꯛ MLA ꯑꯃꯅ ꯍꯧꯖꯤꯛꯀꯤ ꯂꯩꯔꯣꯟ ꯕꯥꯏꯐꯩꯗ ꯃꯥ ꯀꯣꯟꯁꯥꯈꯨꯟꯒꯤ ꯀꯤꯗꯅꯦꯞ ꯇꯧꯈꯤꯕ ꯇꯔꯨꯛ ꯑꯗꯨ ꯀꯤꯗꯅꯦꯞ ꯇꯧꯈꯤꯕꯒꯤ ꯃꯔꯝꯗ MLA ꯑꯃꯅ ꯍꯥꯏꯔꯤꯀꯣ, ꯑꯩꯈꯣꯏꯒꯤ ꯇꯃꯩꯒꯤ MLAꯅ, ꯁꯨꯝ ꯃꯃꯤꯡ ꯁꯨꯝ ꯍꯥꯏꯖꯔꯒꯦ, ꯑꯣꯅꯔꯦꯕꯜ MLA, NPFꯀꯤ ꯄ꯭ꯔꯁꯤꯗꯦꯟ ꯑꯣꯏꯔꯤꯕ, ꯁ꯭ꯇꯦꯠ ꯌꯨꯅꯤꯠꯀꯤ ꯄ꯭ꯔꯁꯤꯗꯦꯟ ꯑꯣꯏꯔꯤꯕ ꯃꯥꯅ ꯍꯥꯏꯔꯤꯕꯁꯤ ꯑꯝꯇ ꯁꯨꯃꯥꯏꯅ ꯍꯥꯏꯌꯦꯕꯀꯣ, "ꯑꯩ ꯒꯚꯔꯟꯃꯦꯟꯕꯨ ꯁꯥꯎꯕ ꯅꯠꯇꯦ, ꯒꯚꯔꯟꯃꯦꯟꯕꯨ ꯄꯦꯟꯗꯕ ꯅꯠꯇꯦ, ꯁꯦꯀ꯭ꯌꯨꯔꯤꯇꯤꯕꯨ ꯑꯩꯅ ꯄꯦꯟꯗꯦ, ꯃꯇꯝ ꯆꯥꯅ ꯂꯥꯛꯁꯤꯟꯗꯦ, ꯃꯇꯝ ꯆꯥꯅ ꯑꯦꯛꯁꯟ ꯂꯧꯕꯤꯗꯦ" ꯍꯥꯏꯔꯦꯕꯀꯣ꯫ ꯑꯗꯨ ꯑꯣꯏꯔꯗꯤ ꯃꯁꯥꯅꯦꯕ, ꯃꯥꯅ ꯂꯣ ꯆꯂꯥꯏꯔꯤꯕꯅꯦꯕ, MLA ꯍꯥꯏꯁꯤ ꯂꯣ ꯆꯂꯥꯏꯗꯣꯏꯅꯤ꯫ ꯑꯗꯨ ꯑꯣꯏꯔꯗꯤ ꯒꯚꯔꯟꯃꯦꯟꯅ ꯑꯣꯔꯗꯔ ꯇꯧꯗꯕ ꯃꯐꯝ ꯑꯗꯨꯗ ꯁꯦꯀ꯭ꯌꯨꯔꯤꯇꯤ ꯀꯗꯥꯏ ꯆꯠꯀꯦꯕ? Yes, very true. ꯒꯚꯔꯟꯃꯦꯟꯅ order ꯇꯧꯗꯕ ꯃꯐꯝ ꯑꯗꯨꯗ ꯁꯦꯀ꯭ꯌꯨꯔꯤꯇꯤ ꯀꯗꯥꯏ ꯆꯠꯇꯣꯏꯅꯣꯕ? ꯃꯥꯅ ꯑꯣꯔꯗꯔ ꯇꯧꯗ, ꯃꯁꯥ MLAꯅ ꯑꯣꯔꯗꯔ ꯇꯧꯗꯕ, ꯃꯈꯣꯏ ꯂꯣ ꯄꯥꯏꯔꯤꯕ MLA ꯃꯌꯥꯝꯁꯤꯅ, ꯒꯚꯔꯟꯃꯦꯟ ꯄꯥꯏꯔꯤꯕ ꯑꯗꯨꯅ ꯑꯣꯔꯗꯔ ꯇꯧꯗ꯭ꯔꯒ ꯀꯃꯥꯏꯅ MLAꯁꯤꯡ, ꯁꯦꯀ꯭ꯌꯨꯔꯤꯇꯤ, ꯄꯨꯂꯤꯁꯁꯤꯡꯅ ꯆꯠꯇꯣꯏꯅꯣꯕ? ꯑꯗꯨꯅ ꯃꯗꯨ ꯃꯥꯅ ꯍꯥꯏꯁꯦ ꯆꯨꯝꯅꯒꯤ ꯃꯥꯅ ꯉꯥꯡꯐꯝ ꯊꯣꯛꯄꯗ ꯈꯛꯇ ꯁꯨꯝ ꯒꯚꯔꯟꯃꯦꯟꯅꯁꯨ ꯑꯩꯉꯣꯟꯗ ꯋꯥꯔꯧꯗꯅꯕ, ꯚꯣꯠꯀꯤꯁꯨ ꯑꯩꯒꯤ ꯃꯥꯡꯗꯅꯕ, ꯑꯅꯤ ꯃꯔꯛꯇ ꯉꯥꯡꯕ ꯋꯥꯍꯩꯅꯦꯕ꯫ ꯑꯗꯨꯒꯨꯝꯕꯒꯤ ꯄ꯭ꯂꯦ ꯇꯧꯕ MLA ꯌꯥꯝꯕꯗꯒꯤꯅꯤ ꯃꯅꯤꯄꯨꯔꯗ ꯍꯧꯖꯤꯛ ꯍꯧꯖꯤꯛꯁꯦ ꯂꯣꯏꯁꯤꯟ ꯉꯝꯗ꯭ꯔꯤꯁꯦ, ꯕꯣꯠ ꯁꯥꯏꯠ ꯂꯩꯔꯤꯕ ꯃꯅꯤꯄꯨꯔꯒꯤ ꯔꯤꯄ꯭ꯔꯖꯦꯟꯇꯦꯇꯤꯞꯁꯤꯡ꯫ ꯑꯗꯨꯅ ꯃꯁꯤꯒꯨꯝꯕ ꯌꯥꯝꯅ ꯂꯨꯔꯕ ꯇꯥꯡꯀꯛ ꯑꯃ ꯂꯥꯛꯄꯗ ꯍꯧꯖꯤꯛ ꯂꯩꯔꯤꯕ ꯉꯁꯥꯏꯒꯤ ꯋꯥꯍꯪꯗꯣ, ꯁꯦꯀ꯭ꯌꯨꯔꯤꯇꯤ ꯐꯣꯔꯁ ꯃꯅꯤꯄꯨꯔꯗ ꯂꯩꯔꯤꯕ ꯁꯦꯟꯇ꯭ꯔꯦꯜ ꯐꯣꯔꯁ, ꯁ꯭ꯇꯦꯠ ꯐꯣꯔꯁ ꯌꯥꯝ ꯂꯩꯔꯤ꯫ ꯌꯥꯝ ꯂꯩꯌꯦꯕ꯫ ꯃꯊꯧ ꯇꯧꯗꯅ ꯂꯩꯔꯤꯕꯁꯦ, ꯃꯊꯧ ꯇꯧꯍꯟꯅꯕꯁꯤ ꯀꯅꯥꯅꯅꯣꯕ? ꯄ꯭ꯔꯖꯥ ꯃꯤꯌꯥꯝꯅ ꯂꯩꯔꯤꯕ ꯁꯦꯀ꯭ꯌꯨꯔꯤꯇꯤ ꯐꯣꯔꯁ ꯃꯌꯥꯝꯁꯦ ꯀꯩꯒꯤꯗꯃꯛꯅꯣ? ꯍꯧꯖꯤꯛꯁꯨ ꯕꯇꯥꯂꯤꯌꯟ ꯑꯅꯤꯃꯨꯛꯀ CRPꯒꯤ ꯀꯣꯕ꯭ꯔꯥ ꯀꯝꯄꯅꯤ ꯑꯃ ꯊꯥꯗꯣꯛꯀꯅꯤ ꯍꯥꯏꯔꯦꯕꯀꯣ꯫ ꯑꯗꯨ ꯊꯥꯖꯤꯜꯂꯒ ꯀꯩꯒꯤꯅꯣꯕ? ꯃꯗꯨꯕꯨ ꯁꯤꯖꯤꯟꯅꯒꯗꯕ ꯃꯤꯅꯗꯤ ꯁꯤꯖꯤꯟꯅꯕꯤꯗ꯭ꯔꯒ ꯀꯩ ꯀꯥꯟꯅꯔꯤꯒꯦꯕ? ꯃꯗꯨ ꯊꯥꯖꯤꯜꯂꯤꯕ ꯄꯨꯝꯅꯃꯛꯁꯦ ꯃꯅꯤꯄꯨꯔꯗ ꯂꯣ ꯑꯦꯟ ꯑꯣꯔꯗꯔ ꯌꯥꯗ꯭ꯔꯦ, ꯃꯁꯤ ꯂꯣ ꯑꯦꯟ ꯑꯣꯔꯗꯔ ꯀꯟꯇ꯭ꯔꯣꯜ ꯇꯧꯅꯕꯅꯤ, ꯏꯟꯁꯔꯖꯦꯟꯁꯤ ꯄ꯭ꯔꯣꯕ꯭ꯂꯦꯝ ꯂꯩꯔꯦ, ꯑꯗꯨꯒ ꯍꯧꯖꯤꯛꯀꯤ ꯇꯦꯔꯣꯔꯤꯁ ꯃꯌꯥꯝꯅ ꯆꯤꯡꯗ ꯐ꯭ꯔꯤ ꯃꯨꯚꯃꯦꯟ ꯑꯣꯏꯔꯦ, ꯑꯗꯨꯒ ꯃꯤꯆꯝ ꯄ꯭ꯔꯖꯥꯗ ꯍꯥꯠꯄ ꯈꯣꯠꯄ ꯌꯥꯝꯅ ꯇꯧꯔꯦ꯫ ꯑꯗꯨꯅ ꯃꯁꯤ ꯀꯟꯇ꯭ꯔꯣꯜ ꯇꯧꯅꯕꯅꯤꯅ ꯀꯣꯕ꯭ꯔꯥꯒꯤ ꯑꯦꯛꯁꯄꯥꯔꯠ, ꯇꯦꯔꯣꯔꯤꯁꯀꯤ ꯑꯦꯛꯁꯄꯥꯔꯠꯁꯤꯡꯒꯤ ꯊꯥꯖꯤꯜꯂꯁꯦꯕ ꯀꯝꯄꯅꯤ ꯑꯅꯤ꯫ ꯑꯗꯨꯗꯤ ꯁꯤꯖꯤꯟꯅꯒꯗꯕ ꯃꯅꯤꯄꯨꯔ ꯒꯚꯔꯟꯃꯦꯟꯅ ꯁꯤꯖꯤꯟꯅꯗ꯭ꯔꯗꯤ ꯀꯩ ꯀꯥꯟꯅꯒꯦꯕ? Yes, yes. ꯊꯥꯖꯤꯜꯂꯨꯕꯒꯤ ꯚꯦꯂꯨ ꯀꯔꯤ ꯂꯩꯒꯦꯕ? ꯏꯟꯗꯤꯌꯥ ꯂꯩꯔꯤꯕ ꯁꯦꯀ꯭ꯌꯨꯔꯤꯇꯤ ꯄꯨꯂꯞ ꯃꯅꯤꯄꯨꯔ ꯂꯥꯛꯑꯣꯕ, ꯁꯤꯖꯤꯟꯅꯗ꯭ꯔꯗꯤ ꯀꯩ ꯀꯥꯟꯅꯔꯤꯒꯦꯕ? Very true. ꯑꯗꯨꯅ ꯃꯁꯤꯗꯤ ꯀꯅꯥꯅ ꯁꯤꯖꯤꯟꯅꯒꯅꯤ? ꯁ꯭ꯇꯦꯠ ꯒꯚꯔꯟꯃꯦꯟꯅ ꯁꯤꯖꯤꯟꯅꯒꯗꯕꯅꯤ꯫ ꯀꯩꯒꯤꯅꯣꯕꯨ ꯃꯅꯤꯄꯨꯔ ꯁ꯭ꯇꯦꯠ ꯑꯁꯤꯗ ꯂꯣ ꯑꯦꯟ ꯑꯣꯔꯗꯔꯁꯇꯤ ꯁ꯭ꯇꯦꯠꯅ ꯀꯟꯇ꯭ꯔꯣꯜ ꯇꯧꯕꯅꯤꯅ ꯃꯁꯤ ꯇꯧꯐꯝ ꯊꯣꯛꯏ꯫ ꯑꯗꯨꯕꯨ ꯃꯅꯤꯄꯨꯔ ꯃꯅꯨꯡꯗ ꯃꯅꯤꯄꯨꯔꯁꯦ ꯁ꯭ꯇꯦꯠ ꯅꯠꯇ꯭ꯔꯕ, ꯌꯨꯅꯤꯌꯟ ꯇꯦꯔꯤꯇꯣꯔꯤ ꯑꯣꯏꯅ ꯁ꯭ꯇꯦꯠ ꯒꯚꯔꯟꯃꯦꯟꯅ ꯂꯧꯗꯨꯅ ꯂꯩꯔꯕ, ꯃꯃꯤꯡ ꯈꯛꯀꯤ ꯁ꯭ꯇꯦꯠꯅꯤ, ꯍꯥꯟꯅꯗꯤ ꯁ꯭ꯇꯦꯠꯅꯤꯀꯣ, ꯐꯨꯜ ꯐ꯭ꯂꯦꯖ ꯁ꯭ꯇꯦꯠꯅꯤꯀꯣ꯫ ꯑꯗꯨꯕꯨ ꯍꯧꯖꯤꯛ ꯇꯧꯔꯛꯄ ꯆꯍꯤ 3 ꯃꯅꯨꯡꯗ ꯌꯦꯡꯂꯛꯄ ꯃꯇꯝꯗꯗꯤ ꯂꯣ ꯑꯦꯟ ꯑꯣꯔꯗꯔꯁꯤ ꯁꯦꯟꯇꯔꯅ ꯀꯟꯇ꯭ꯔꯣꯜ ꯇꯧꯕꯒꯨꯝꯅ ꯎꯔꯦꯕ꯫ ꯑꯗꯨ ꯑꯣꯏꯔꯒꯗꯤ ꯌꯨꯅꯤꯌꯟ ꯇꯦꯔꯤꯇꯣꯔꯤꯒꯤ ꯁ꯭ꯇꯦꯇꯁꯇ ꯂꯩꯔꯕ꯭ꯔꯥ ꯍꯥꯏꯕꯁꯤ ꯀꯣꯏꯁꯟ ꯇꯧꯅꯤꯡꯉꯛꯄ ꯂꯩꯔꯦꯕꯀꯣ꯫ ꯁꯦꯟꯇꯔꯅ ꯂꯣ ꯑꯦꯟ ꯑꯣꯔꯗꯔ ꯀꯟꯇ꯭ꯔꯣꯜ ꯇꯧꯔꯒꯗꯤ ꯁ꯭ꯇꯦꯠ ꯒꯚꯔꯟꯃꯦꯟꯠꯁꯤ ꯑꯣꯅꯔꯦꯕꯜ ꯆꯤꯐ ꯃꯤꯅꯤꯁꯇꯔꯅ ꯂꯣ ꯑꯦꯟ ꯑꯣꯔꯗꯔ ꯃꯥ ꯀꯟꯇ꯭ꯔꯣꯜ ꯇꯧꯐꯝ ꯊꯣꯛꯇꯦꯕ ꯀꯣ꯫ ꯆꯨꯝꯃꯦꯕ, ꯃꯥ ꯀꯩꯁꯨ ꯇꯧꯗ꯭ꯔꯤꯁꯦ꯫ ꯌꯨꯅꯤꯌꯟ ꯇꯦꯔꯤꯇꯣꯔꯤ ꯁ꯭ꯇꯦꯇꯁꯇ ꯂꯩꯔꯗꯤ ꯆꯨꯝꯃꯦ꯫ ꯑꯗꯨꯕꯨ ꯐꯨꯜ ꯐ꯭ꯂꯦꯖꯦꯗ ꯁ꯭ꯇꯦꯠ ꯑꯃꯒꯤ ꯆꯤꯐ ꯃꯤꯅꯤꯁꯇꯔ ꯑꯃ ꯑꯣꯏꯔꯒꯗꯤ ꯂꯣ ꯑꯦꯟ ꯑꯣꯔꯗꯔꯁꯤꯗꯤ ꯁ꯭ꯇꯦꯠꯅ ꯁ꯭ꯇꯦꯠ ꯁꯕꯖꯦꯛꯅꯤ꯫ ꯁꯕꯖꯦꯛꯅꯤ꯫ ꯑꯗꯨꯅ ꯃꯁꯤ ꯁ꯭ꯇꯦꯠꯅ ꯇꯧꯒꯗꯕ ꯄꯣꯠꯅꯤ꯫ ꯁꯦꯟꯇꯔꯅ ꯊꯥꯔꯛꯄ ꯁꯦꯀ꯭ꯌꯨꯔꯤꯇꯤ ꯄꯨꯝꯅꯃꯛ ꯑꯁꯦ ꯁ꯭ꯇꯦꯠꯀꯤ ꯑꯣꯅꯔ ꯆꯤꯐ ꯃꯤꯅꯤꯁꯇꯔ ꯍꯦꯛꯇꯨꯅ ꯃꯗꯨ ꯁꯤꯖꯤꯟꯅꯒꯗꯕꯅꯦꯕꯀꯣ꯫ ꯃꯗꯨ ꯁꯤꯖꯤꯟꯅꯕ ꯌꯥꯗꯦ꯫ ꯑꯩꯈꯣꯏꯅ ꯅꯈꯣꯏꯗ ꯊꯥꯔꯛꯑꯁꯨ ꯆꯨꯝꯅꯒꯤ ꯊꯥꯔꯛꯄꯅꯤ꯫ ꯆꯨꯝꯅꯒꯤ ꯊꯥꯔꯛꯄꯅꯤ꯫ ꯅꯈꯣꯏ ꯂꯣ ꯑꯦꯟ ꯑꯣꯔꯗꯔꯗꯤ ꯑꯩꯈꯣꯏꯅ ꯀꯟꯇ꯭ꯔꯣꯜ, ꯑꯩꯈꯣꯏꯅ ꯍꯥꯏꯗ꯭ꯔꯤꯐꯥꯎ ꯂꯣ ꯑꯦꯟ ꯑꯣꯔꯗꯔꯒꯤꯗ ꯀꯟꯇ꯭ꯔꯣꯜ ꯇꯧꯕ ꯌꯥꯔꯣꯏ ꯍꯥꯏꯅ ꯂꯩꯔꯒꯗꯤ ꯃꯗꯨꯒꯨꯝꯕꯕꯨ ꯌꯨꯅꯤꯌꯟ ꯇꯦꯔꯤꯇꯣꯔꯤꯒꯤ ꯁ꯭ꯇꯦꯇꯁꯇ ꯂꯩꯕ ꯍꯥꯏꯌꯦꯀꯣ꯫ ꯑꯗꯨꯅ ꯃꯁꯤ ꯂꯥꯛꯄ ꯃꯇꯝ, ꯃꯁꯤ ꯃꯥꯏꯅ ꯂꯥꯛꯄ ꯃꯇꯝꯗ ꯑꯩꯅ ꯑꯃꯨꯛ ꯀꯣꯏꯁꯟ ꯍꯪꯅꯤꯡꯕ ꯑꯃꯈꯛ ꯂꯩ, ꯑꯩ ꯍꯪꯈꯤꯒꯦ꯫ ꯍꯧꯖꯤꯛ ꯂꯩꯔꯤꯕ ꯁꯤꯆꯨꯋꯦꯁꯟ ꯑꯁꯤꯗ ꯌꯥꯝꯅ ꯂꯨꯔꯕ ꯇꯥꯡꯀꯛ ꯑꯃ ꯂꯥꯛꯂꯕꯅꯤ꯫ ꯍꯧꯖꯤꯛ ꯌꯨꯅꯥꯏꯇꯦꯗ ꯅꯥꯒꯥ ꯀꯥꯎꯟꯁꯤꯜꯅ ꯉꯁꯤ ꯊꯥꯗꯣꯛꯀꯅꯤ, ꯊꯥꯗꯣꯛꯂꯣꯏ, ꯊꯥꯗꯣꯛꯀꯅꯤ, ꯊꯥꯗꯣꯛꯂꯣꯏꯅ ꯇꯧꯔꯛꯂꯕ ꯃꯇꯝ ꯑꯁꯤꯗ, ꯃꯁꯤꯒꯨꯝꯕ ꯇꯥꯏꯃꯤꯡ ꯑꯃ ꯂꯥꯛꯄ ꯃꯇꯝꯗ ꯑꯩꯈꯣꯏꯒꯤ ꯅꯥꯒꯥꯒꯤ MLAꯁꯤꯡꯗ ꯑꯩꯅ ꯑꯝꯇ ꯍꯥꯏꯖꯒꯦꯕꯀꯣ꯫ ꯅꯥꯒꯥꯒꯤ MLAꯁꯤꯡ, ꯅꯈꯣꯏꯅ ꯔꯤꯄ꯭ꯔꯖꯦꯟ ꯇꯧꯔꯤꯕꯁꯤ ꯀꯅꯥꯒꯤ ꯔꯤꯄ꯭ꯔꯖꯦꯟꯅꯣꯕ? ꯀꯔꯝꯕ ꯀꯝꯃ꯭ꯌꯨꯅꯤꯇꯤꯒꯤ ꯔꯤꯄ꯭ꯔꯖꯦꯟꯅꯣꯕ? ꯎꯈ꯭ꯔꯨꯜꯗ ꯔꯤꯄ꯭ꯔꯖꯦꯟ ꯇꯧꯔꯤꯕ ꯑꯍꯨꯝ, ꯁꯦꯅꯥꯄꯇꯤꯗ ꯇꯧꯔꯤꯕ ꯑꯍꯨꯝ, ꯑꯗꯨꯒ ꯀꯩꯅꯣꯒꯤ ꯇꯃꯦꯡꯂꯣꯡꯗꯒꯤ ꯔꯤꯄ꯭ꯔꯖꯦꯟ ꯇꯧꯔꯤꯕ ꯑꯍꯨꯝ, ꯆꯥꯟꯗꯦꯜꯗꯒꯤ ꯇꯧꯔꯛꯂꯤꯕ ꯑꯁꯤꯒꯨꯝꯕ ꯄꯨꯝꯅꯃꯛ ꯅꯥꯒꯥꯒꯤ, ꯑꯩ ꯑꯇꯣꯞꯄꯗ ꯍꯥꯏꯔꯔꯣꯏꯒꯦꯕ, ꯅꯥꯒꯥꯒꯤ MLAꯁꯤꯡ, ꯅꯈꯣꯏꯒꯤ ꯍꯧꯖꯤꯛꯀꯤ ꯂꯩꯔꯤꯕ ꯍꯥꯏꯔꯤꯕ ꯀꯝꯃ꯭ꯌꯨꯅꯤꯇꯤ ꯁꯣꯛꯂꯛꯄ ꯐꯥꯎ ꯅꯈꯣꯏꯒꯤ ꯑꯣꯄꯤꯅꯤꯌꯟ ꯄꯤꯕ ꯉꯝꯗꯕꯁꯤ ꯀꯩꯒꯤꯅꯣꯕ? ꯑꯗꯨ ꯑꯣꯏꯔꯗꯤ ꯅꯈꯣꯏꯅ ꯅꯥꯒꯥꯒꯤ MLA ꯑꯣꯏꯔꯨꯕꯒꯤ ꯀꯩ ꯑꯔꯊ ꯊꯣꯛꯀꯦꯕ? ꯅꯈꯣꯏꯕꯨ ꯀꯅꯥꯅ ꯄ꯭ꯔꯖꯥꯅ ꯊꯥꯖꯒꯗꯒꯦꯕ? ꯅꯈꯣꯏ ꯀꯥꯔꯀꯥꯟꯗ, ꯅꯈꯣꯏ MLA ꯑꯣꯏꯔꯀꯥꯟꯗ ꯑꯩꯈꯣꯏꯒꯤ ꯄ꯭ꯔꯖꯥꯒꯤꯗꯃꯛꯇ ꯋꯥ ꯉꯥꯡꯕꯤꯒꯅꯤ ꯊꯥꯖꯕꯒꯤ ꯊꯥꯒꯠꯂꯤꯕ ꯅꯠꯇ꯭ꯔꯕꯕ? ꯑꯁꯤꯒꯨꯝꯕ ꯂꯨꯔꯕ ꯖꯥꯇꯤ ꯑꯃꯒ ꯖꯥꯇꯤ ꯑꯃꯒꯤ ꯂꯥꯛꯂꯕ ꯇꯥꯏꯃꯤꯡ ꯑꯁꯤꯗ ꯅꯈꯣꯏꯅ ꯋꯥ ꯉꯥꯡꯗꯅ ꯇꯨꯃꯤꯟ ꯂꯩꯊꯣꯛꯄ ꯍꯥꯏꯕꯁꯦ, ꯅꯈꯣꯏ ꯅꯥꯒꯥ ꯄ꯭ꯔꯖꯥꯕꯨ ꯅꯈꯣꯏ MLA 10ꯁꯤꯅ ꯃꯁꯤ ꯀꯩꯅꯣꯒꯤ ꯏꯒꯅꯣꯔ ꯇꯧꯕꯅꯤ꯫ ꯄ꯭ꯔꯖꯥꯒꯤ ꯋꯥꯈꯜꯂꯣꯟ ꯈꯪꯗꯕ, ꯄ꯭ꯔꯖꯥꯒꯤ ꯏꯍꯨꯟ ꯈꯪꯗꯕ MLAꯅꯦ ꯅꯈꯣꯏ ꯍꯥꯏꯕꯗ ꯍꯥꯏꯃꯟꯕ ꯊꯣꯛꯑꯣꯏꯕꯀꯣ꯫ ꯍꯧꯖꯤꯛ ꯐꯥꯎ ꯀꯩꯁꯨ ꯃꯣꯏꯒꯤ ꯒꯣꯔꯃꯦꯟꯗ ꯀꯔꯤ ꯄ꯭ꯔꯦꯁꯔ ꯇꯧꯒꯦꯕ? ꯆꯨꯝꯅꯒꯤ MLA ꯑꯃ, ꯅꯥꯒꯥꯒꯤ MLA ꯆꯠꯂꯒ ꯆꯤꯐ ꯃꯤꯅꯤꯁꯇꯔꯒ ꯋꯥꯔꯤ ꯁꯥꯟꯅꯩ, ꯅꯣ, ꯑꯗꯨ ꯅꯠꯇꯦ꯫ ꯅꯈꯣꯏꯒꯤ ꯑꯦꯛꯁꯟꯗꯨꯅꯦꯕ꯫ ꯀꯩꯒꯤꯅꯣ ꯍꯧꯖꯤꯛ ꯃꯤ ꯇꯔꯨꯛ ꯐꯥꯔ ꯂꯩꯕ ꯐꯥꯎ ꯅꯈꯣꯏ ꯃꯗꯨ ꯊꯤꯗꯣꯛꯑꯣꯅ ꯒꯣꯔꯃꯦꯟꯗ ꯄ꯭ꯔꯦꯁꯔ ꯇꯧꯔꯤꯁꯤ ꯀꯩꯒꯤꯅꯣꯕ? ꯃꯁꯤ ꯇꯧꯗꯕ ꯍꯥꯏꯕꯁꯦ ꯅꯥꯒꯥꯒꯤ ꯔꯤꯄ꯭ꯔꯖꯦꯟꯇꯦꯇꯤꯞ ꯀꯩꯅꯣ ꯐꯤꯠ ꯑꯣꯏꯗꯦꯕꯀꯣ, MLA ꯃꯌꯥꯝ꯫ ꯋꯥꯔꯧꯕꯤꯒꯅꯨ, ꯑꯩꯈꯣꯏ ꯍꯥꯏꯁꯤꯗꯤ ꯅꯈꯣꯏ ꯊꯕꯛ ꯃꯇꯨꯡ ꯏꯟꯅ ꯍꯥꯏꯔꯤꯅꯤ꯫ ꯃꯁꯤ, ꯑꯗꯨꯒ ꯃꯔꯨꯑꯣꯏꯅ ꯑꯩꯈꯣꯏꯒꯤ ꯖꯦꯂꯤꯌꯥꯡꯔꯣꯡꯒꯤ ꯑꯣꯏꯅꯁꯨ ꯑꯃꯨꯛꯀ ꯍꯥꯏ ꯁꯣꯛꯂꯤꯁꯤꯗꯤ ꯑꯩꯈꯣꯏ ꯖꯦꯂꯤꯌꯥꯡꯔꯣꯡꯅꯤ꯫ ꯃꯥꯒꯤ ꯔꯤꯄ꯭ꯔꯖꯦꯟꯇꯦꯇꯤꯞ ꯗꯤꯁꯇ꯭ꯔꯤꯛꯅ ꯉꯥꯡꯗ꯭ꯔꯁꯨ, ꯎꯈ꯭ꯔꯨꯜꯒꯤ ꯉꯥꯡꯗ꯭ꯔꯁꯨ, ꯆꯥꯟꯗꯦꯜꯒꯤ ꯉꯥꯡꯗ꯭ꯔꯁꯨ, ꯑꯩꯈꯣꯏꯒꯤ ꯖꯦꯂꯤꯌꯥꯡꯔꯣꯡꯒꯤ MLA representative ꯑꯍꯨꯝꯗꯤ ꯀꯩꯗꯧꯔꯤꯒꯦꯕ? ꯄꯕ꯭ꯂꯤꯛꯇ, ꯒꯣꯔꯃꯦꯟꯗ ꯀꯩꯒꯤꯗꯃꯛꯇ ꯑꯩꯈꯣꯏ ꯄ꯭ꯔꯦꯁꯔ ꯄꯤꯗꯦ? ꯆꯨꯝꯅꯒꯤ ꯋꯥꯔꯤ ꯁꯥꯟꯅꯕꯗꯨ ꯅꯠꯇꯦ꯫ ꯄ꯭ꯔꯦꯁꯔ ꯄꯤꯕ ꯑꯃ ꯆꯪꯉꯦꯕ꯫ ꯅꯈꯣꯏ ꯁꯨꯃꯥꯏꯅ ꯇꯧꯔꯗꯤ ꯌꯥꯔꯣꯏ, ꯐꯥꯎ ꯄꯨꯜꯂꯣ ꯍꯥꯏꯕꯨ ꯍꯧꯖꯤꯛ ꯍꯥꯏꯒꯗꯕꯅꯤꯅꯦ꯫ ꯄꯨꯊꯣꯛꯑꯣ ꯍꯥꯏꯅ ꯇꯔꯨꯛꯇꯣ, ꯇꯔꯨꯛꯀꯤ ꯃꯤ ꯍꯥꯠꯄꯗꯣ ꯄꯨꯊꯣꯛꯑꯣ, ꯑꯗꯨꯒ ꯐꯥꯈꯤꯕꯗꯨꯁꯤꯡ ꯐꯥꯕꯤꯌꯨ ꯍꯥꯏꯕꯁꯤ ꯃꯣꯏ MLAꯁꯤꯡꯅ ꯑꯀꯟꯅ ꯃꯣꯏ ꯄ꯭ꯔꯦꯁꯔ ꯂꯦꯞꯄ ꯅꯠꯇ꯭ꯔꯗꯤ ꯑꯩꯈꯣꯏ ꯃꯤꯌꯥꯝꯒꯤ ꯐ꯭ꯂꯣꯔꯗ ꯑꯩꯈꯣꯏ ꯂꯦꯞꯀꯅꯤ ꯍꯥꯏꯅ ꯍꯥꯏꯕꯤꯌꯣꯕ꯫ ꯑꯩꯈꯣꯏꯗꯤ ꯃꯤꯌꯥꯝꯅ ꯀꯥꯍꯟꯕꯅꯤ, ꯑꯗꯨ ꯃꯤꯌꯥꯝꯒꯤ ꯑꯄꯥꯝꯕꯗꯨꯗ ꯑꯩꯈꯣꯏ ꯑꯍꯨꯝꯁꯤ ꯂꯦꯞꯀꯅꯤ ꯍꯥꯏꯅ ꯍꯥꯏꯕꯤꯌꯣꯕ꯫ ꯃꯗꯨ ꯅꯠꯇꯕꯤꯗ ꯑꯩꯈꯣꯏ ꯒꯣꯔꯃꯦꯟꯗ ꯁꯥꯎꯕ ꯅꯠꯇꯦ, ꯒꯣꯔꯃꯦꯟꯗ ꯄ꯭ꯔꯦꯁꯔ ꯀꯩꯅꯣ ꯇꯧꯕ ꯅꯠꯇꯦ꯫ ꯑꯩꯈꯣꯏꯅ ꯍꯥꯏꯁꯤꯗꯤ ꯁꯦꯀ꯭ꯌꯨꯔꯤꯇꯤꯅ ꯃꯇꯝ ꯆꯥꯅ ꯆꯤꯐ ꯃꯤꯅꯤꯁꯇꯔꯗ ꯄꯥꯎ ꯂꯥꯟꯅ ꯄꯤ, ꯃꯇꯝ ꯆꯥꯅ ꯄꯤꯗꯦ, ꯄꯥꯎ ꯄꯤꯗꯦ, ꯑꯁꯦꯡꯕ ꯄꯥꯎ ꯄꯤꯗꯦ꯫ ꯅꯣ꯫ ꯒꯣꯔꯃꯦꯟꯗ ꯄ꯭ꯔꯦꯁꯔ, ꯒꯣꯔꯃꯦꯟꯅ ꯑꯣꯔꯗꯔ ꯇꯧꯗ꯭ꯔꯒ ꯀꯔꯝꯕ ꯄꯨꯂꯤꯁꯅ ꯐꯥꯗꯣꯏꯅꯣꯕ? ꯀꯔꯝꯕ ꯁꯦꯀ꯭ꯌꯨꯔꯤꯇꯤ ꯐꯣꯔꯁꯅ ꯆꯠꯂꯒ ꯐꯥꯗꯣꯏꯅꯣꯕ? ꯒꯣꯔꯃꯦꯟꯗ ꯄ꯭ꯔꯦꯁꯔ ꯄꯤꯕ ꯉꯝꯗꯕ MLAꯁꯤꯡ ꯇꯣꯛꯊꯣꯛꯑꯣꯕ꯫ ꯅꯁꯥ ꯅꯁꯥ ꯇꯣꯛꯊꯣꯛꯑꯣ, ꯅꯪ ꯂꯥꯏꯔꯤꯛ ꯈꯪꯗ꯭ꯔꯦꯕꯀꯣ꯫ ꯑꯗꯨꯅ ꯃꯁꯤꯒꯨꯝꯕ ꯄꯨꯝꯅꯃꯛ ꯑꯁꯦ ꯊꯣꯛꯍꯜꯂꯣꯏꯁꯦ ꯍꯥꯏꯗꯤ ꯍꯧꯖꯤꯛ ꯊꯣꯛꯂꯛꯏꯕ ꯀꯨꯀꯤ ꯃꯩꯇꯩ, ꯀꯨꯀꯤ ꯅꯥꯒꯥ, ꯍꯧꯖꯤꯛ ꯆꯍꯤ 3 ꯆꯪꯁꯤꯜꯂꯤꯁꯤ ꯀꯩꯒꯤꯅꯣꯕꯨ, MLA represent ꯇꯧꯔꯤꯕ ꯄ꯭ꯔꯖꯥꯒꯤ ꯀꯨꯀꯤ ꯁꯥꯏꯠꯀꯤꯁꯨ, ꯅꯥꯒꯥ ꯁꯥꯏꯠꯁꯨ, ꯃꯩꯇꯩ ꯁꯥꯏꯠꯁꯨ ꯀ꯭ꯋꯥꯂꯤꯐꯥꯏ, ꯀꯩꯅꯣꯒꯤ, ꯐꯤꯠ ꯑꯣꯏꯗꯕꯒꯤꯅꯦꯕ꯫ ꯅꯣꯏ ꯃꯌꯥꯝꯁꯦ ꯔꯨꯜ ꯇꯧꯕ ꯍꯩꯇꯕꯒꯤ, ꯅꯈꯣꯏ ꯃꯌꯥꯝꯁꯤꯅ ꯐꯖꯅ ꯀꯟꯇ꯭ꯔꯣꯜ ꯇꯧꯗꯕ, ꯂꯣ ꯑꯦꯟ ꯑꯣꯔꯗꯔ ꯌꯦꯡꯁꯤꯟꯗꯕꯒꯤ, ꯅꯣꯏꯒꯤ ꯅꯊꯧ ꯈꯪꯗꯕꯒꯤ ꯑꯁꯤ ꯊꯣꯛꯏꯅꯦꯕꯀꯣ꯫ ꯃꯁꯤ ꯑꯩꯈꯣꯏ ꯄ꯭ꯔꯖꯥ ꯋꯥꯍꯜꯂꯤꯁꯦ ꯅꯈꯣꯏꯅꯅꯦꯕ꯫ ꯄ꯭ꯔꯖꯥꯅ ꯅꯈꯣꯏ ꯋꯥꯍꯟꯕ ꯅꯠꯇꯦꯕ꯫ ꯅꯈꯣꯏꯅ ꯄ꯭ꯔꯖꯥ ꯋꯥꯍꯜꯂꯦꯕ꯫ ꯂꯣ ꯑꯦꯟ ꯑꯣꯔꯗꯔ ꯀꯟꯇ꯭ꯔꯣꯜ ꯇꯧꯕ ꯉꯝꯗ꯭ꯔꯦ꯫ ꯖꯥꯇꯤ ꯖꯥꯇꯤ ꯂꯣꯏꯅꯃꯛ ꯀꯩꯅꯣ ꯇꯧꯊꯣꯛꯑꯦ꯫ ꯑꯃꯒ ꯑꯃꯗ ꯄꯥꯛꯅ ꯄꯥꯛꯅ ꯄꯥꯛꯊꯣꯛ ꯍꯧꯖꯤꯛ ꯆꯠꯄ ꯌꯥꯗ꯭ꯔꯕ, ꯄꯕ꯭ꯂꯤꯛ ꯃꯌꯥꯝ ꯂꯦꯡꯕ ꯌꯥꯗ꯭ꯔꯕ, ꯖꯥꯇꯤ ꯑꯃ ꯖꯥꯇꯤ ꯑꯃꯒ ꯎꯅꯕ ꯌꯥꯗꯕ ꯊꯣꯛꯂꯤꯕ ꯄꯨꯝꯅꯃꯛꯁꯦ ꯅꯈꯣꯏ ꯔꯤꯄ꯭ꯔꯖꯦꯟ ꯇꯧꯕꯁꯤꯡꯅ ꯐꯤꯠ ꯑꯣꯏꯗꯕꯒꯤꯅꯦ ꯍꯥꯏꯕꯅ ꯑꯩ ꯑꯗꯨꯝ ꯍꯥꯏꯖꯒꯦ꯫ ꯑꯣꯀꯦ꯫ ꯌꯥꯝ ꯆꯨꯝꯕ ꯋꯥꯐꯝꯅꯤ, ꯑꯣꯖꯥ ꯃꯩꯕꯣꯟ꯫ ꯇꯁꯦꯡꯅ ꯍꯥꯏꯔꯀꯥꯟꯗ ꯃꯁꯤ ꯅꯥꯒꯥꯒꯤ ꯔꯤꯄ꯭ꯔꯖꯦꯟꯇꯦꯇꯤꯞ ꯈꯛꯇ ꯅꯠꯇꯦ꯫ ꯍꯧꯖꯤꯛ ꯂꯩꯉꯥꯛꯁꯦ ꯄꯥꯏꯕꯗ ꯌꯥꯎꯔꯤꯕ ꯔꯤꯄ꯭ꯔꯖꯦꯟꯇꯦꯇꯤꯞ ꯈꯨꯗꯤꯡꯃꯛ ꯆꯞ ꯏꯀ꯭ꯋꯦꯂꯤ ꯃꯈꯣꯏ ꯃꯤꯌꯥꯝꯒꯤꯗꯃꯛꯇ ꯀꯔꯤꯁꯨ ꯈꯟꯗꯦ ꯍꯥꯏꯕꯁꯤꯃꯗꯤ ꯑꯣꯖꯥ ꯃꯩꯕꯣꯟ ꯌꯥꯝ ꯃꯌꯦꯛ ꯁꯦꯡꯅ ꯇꯥꯔꯕ ꯃꯃꯤ ꯑꯃꯈꯛꯅꯤ꯫ ꯇ꯭ꯔꯣꯡꯂꯥꯎꯕꯤꯒꯤ ꯏꯟꯁꯤꯗꯦꯟꯗ ꯊꯣꯛꯏꯗꯨ ꯑꯩꯈꯣꯏ ꯃꯩꯇꯩꯒꯤ, ꯑꯩꯈꯣꯏ ꯀꯅꯥꯕꯨ ꯑꯁꯤꯕ ꯍꯪꯕ ꯆꯠꯈꯤꯒꯦꯅꯦ? ꯍꯟꯗꯛ ꯀꯩꯅꯣꯒꯤꯗ ꯑꯩꯈꯣꯏꯒꯤ ꯊꯥꯗꯧ ꯂꯤꯗꯔ ꯂꯩꯈꯤꯗꯕꯗ ꯁꯤꯖꯗ ꯂꯥꯛꯄꯗ ꯑꯩꯈꯣꯏ ꯑꯁꯤꯕ ꯍꯪꯕ ꯆꯠꯂꯦ꯫ ꯑꯗꯨꯒ ꯑꯩꯈꯣꯏꯒꯤ ꯖꯤꯔꯤꯗ ꯊꯣꯛꯈꯤꯕ ꯊꯧꯗꯣꯛꯀꯤ ꯃꯇꯝꯗ ꯊꯣꯛꯈ꯭ꯔꯤꯕ ꯑꯗꯨꯒꯤ ꯂꯤꯟꯊꯣꯏ ꯉꯥꯟꯕꯤ, ꯍꯦꯃꯥꯟꯖꯤꯠ, ꯅꯣꯡꯃꯥꯟꯖꯤꯠ ꯃꯌꯥꯝ ꯂꯩꯈꯤꯗꯕꯁꯤ, ꯃꯩꯇꯩ ꯑꯁꯨꯛ ꯌꯥꯝꯅ ꯂꯩꯈꯤꯗꯕꯗꯁꯨ ꯃꯩꯇꯩꯒꯤ MLAꯁꯤꯡꯗꯁꯨ ꯃꯈꯣꯏꯒꯤ ꯃꯊꯃꯣꯏꯗ ꯐꯥꯎꯗ꯭ꯔꯦꯕ ꯑꯣꯖꯥ꯫ ꯅꯥꯒꯥꯒꯤ MLAꯗ ꯐꯥꯎꯗꯕ ꯁꯨꯃꯥꯏꯅ ꯀꯨꯀꯤꯒꯤ MLAꯗꯁꯨ ꯑꯗꯨꯝ ꯃꯈꯣꯏꯒꯤꯗꯤ ꯃꯈꯣꯏꯒꯤ ꯁ꯭ꯇꯦꯟꯁꯦ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯌꯨꯅꯤꯌꯟ ꯇꯦꯔꯤꯇꯣꯔꯤ ꯍꯥꯏꯕꯁꯤ ꯃꯈꯣꯏꯒꯤꯗꯤ ꯁ꯭ꯇꯦꯟꯁꯦ ꯑꯗꯨꯝ ꯍꯣꯡꯗꯗꯅ ꯂꯩꯔꯦꯕ꯫